ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯩꯒꯤ ꯆꯥꯛꯅꯤꯕ ꯅꯤꯡꯊꯧ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯑꯗꯨꯗꯤ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯒꯦ, ꯃꯌꯥꯝ ꯄꯨꯟꯅ ꯑꯃꯨꯛ ꯇꯥꯃꯤꯟꯅꯔꯁꯤ꯫ ꯊꯥꯏꯅ ꯃꯇꯝ ꯑꯃꯗ ꯏꯅꯥꯛ ꯀꯩꯔꯥꯛ ꯌꯥꯝꯅ ꯈꯨꯟꯕ ꯂꯩꯕꯥꯛ ꯑꯃꯗ ꯃꯁꯛ ꯃꯇꯧ ꯌꯥꯝꯅ ꯐꯖꯕ ꯑꯃꯗꯤ ꯃꯇꯤꯛ ꯃꯊꯧꯅꯥꯁꯨ ꯌꯥꯝꯅ ꯂꯩꯕ ꯆꯤꯡꯂꯦꯟ ꯁꯅꯥ ꯀꯧꯕ ꯅꯤꯡꯊꯧ ꯑꯃ ꯂꯩꯔꯝꯃꯤ꯫ ꯅꯣꯡꯃꯗꯤ ꯅꯤꯡꯊꯧ ꯆꯤꯡꯂꯦꯟ ꯁꯅꯥꯒꯤ ꯃꯃꯥ ꯃꯍꯥꯔꯥꯅꯤꯅ ꯃꯆꯥꯅꯨꯄꯥ ꯆꯤꯡꯂꯦꯟ ꯁꯅꯥꯗ ꯅꯨꯄꯤ ꯊꯤꯅꯕ ꯍꯥꯏꯔꯝꯃꯤ꯫ ꯆꯤꯡꯂꯦꯟ ꯁꯅꯥꯅꯁꯨ ꯃꯃꯥꯒꯤ ꯋꯥꯗ ꯌꯥꯔꯝꯃꯤ꯫ ꯇꯧꯕꯇꯕꯨ ꯅꯨꯄꯤꯗꯤ ꯆꯤꯡꯂꯦꯟ ꯁꯅꯥꯒꯤ ꯊꯃꯣꯏꯅ ꯄꯥꯝꯖꯕ, ꯈꯣꯏꯗꯥꯖꯕ ꯅꯨꯄꯤꯗꯨꯒ ꯑꯣꯏꯅ ꯂꯨꯍꯣꯡꯖꯒꯦ ꯍꯥꯏꯅ ꯃꯃꯥꯗ ꯍꯥꯏꯖꯔꯝꯃꯤ꯫ ꯆꯤꯡꯂꯦꯟ ꯁꯅꯥꯒꯤ ꯋꯥꯗ ꯃꯃꯥꯅꯁꯨ ꯌꯥꯕꯤꯔꯝꯃꯤ꯫ ꯑꯗꯨꯅ ꯃꯃꯥ ꯃꯍꯥꯔꯥꯅꯤꯅ ꯂꯩꯕꯥꯛ ꯀꯌꯥ ꯀꯌꯥꯗꯒꯤ ꯃꯁꯛ ꯃꯇꯧ ꯌꯥꯝꯅ ꯐꯖꯕꯤ ꯔꯥꯖꯀꯨꯃꯥꯔꯤ ꯀꯌꯥ ꯑꯃ ꯀꯧꯗꯨꯅ ꯆꯤꯡꯂꯦꯟ ꯁꯅꯥꯗ ꯑꯄꯥꯝꯕ ꯅꯨꯄꯤ ꯈꯜꯍꯜꯂꯝꯃꯤ꯫ ꯑꯗꯨꯕꯨ ꯂꯩꯕꯥꯛ ꯀꯌꯥꯗꯒꯤ ꯂꯥꯛꯄ ꯔꯥꯖꯀꯨꯃꯥꯔꯤꯁꯤꯡ ꯑꯗꯨꯗ ꯆꯤꯡꯂꯦꯟ ꯁꯅꯥꯅ ꯄꯥꯝꯖꯕ, ꯈꯣꯏꯗꯥꯖꯕ ꯔꯥꯖꯀꯨꯃꯥꯔꯤꯗꯤ ꯑꯃꯠꯇ ꯌꯥꯎꯔꯝꯗꯦ꯫ ꯑꯗꯨꯅ ꯃꯃꯥ ꯃꯍꯥꯔꯥꯅꯤꯗꯣ ꯃꯃꯧ ꯅꯨꯄꯤ ꯐꯪꯂꯔꯣꯏꯗ꯭ꯔꯥ ꯍꯥꯏꯅ ꯃꯊ꯭ꯋꯥꯏ ꯌꯥꯝꯅ ꯋꯥꯖꯔꯝꯃꯤ꯫ ꯃꯃꯥ ꯃꯍꯥꯔꯥꯅꯤꯅ, "ꯀꯔꯝꯕ ꯅꯨꯄꯤꯅꯣꯅꯦ ꯑꯩꯒꯤ ꯏꯆꯥꯅꯨꯄꯥ ꯆꯤꯡꯂꯦꯟ ꯁꯅꯥꯅ ꯄꯥꯝꯂꯤꯕ ꯅꯨꯄꯤ ꯑꯁꯤꯕꯣ? ꯂꯩꯕꯥꯛ ꯀꯌꯥꯗꯒꯤ ꯂꯥꯛꯄ ꯃꯁꯛ ꯃꯇꯧ ꯐꯖꯈ꯭ꯔꯕꯤ ꯔꯥꯖꯀꯨꯃꯥꯔꯤ ꯀꯌꯥ ꯑꯁꯤꯕꯨ ꯑꯩꯒꯤ ꯏꯆꯥ ꯆꯤꯡꯂꯦꯟ ꯁꯅꯥꯅ ꯑꯃꯠꯇ ꯄꯥꯝꯗꯦꯅ ꯍꯥꯏꯔꯤꯕꯁꯤꯕꯣ? ꯂꯥꯛꯂꯤꯕ ꯔꯥꯖꯀꯨꯃꯥꯔꯤꯁꯤꯡꯁꯤꯁꯨ ꯑꯊꯤꯕ, ꯑꯁꯣꯏꯕ ꯑꯃꯠꯇꯁꯨ ꯌꯥꯎꯕ ꯅꯠꯇꯦ꯫ ꯃꯁꯛ ꯃꯇꯧ ꯐꯖꯈ꯭ꯔꯕꯤ, ꯆꯍꯤ ꯅꯧꯔꯤꯕꯤ ꯂꯩꯁꯥꯕꯤ ꯉꯥꯛꯇꯅꯤ꯫ ꯑꯗꯨꯒ ꯃꯥꯅ ꯑꯃꯠꯇ ꯍꯦꯛ ꯄꯥꯝꯗꯦꯅ ꯍꯥꯏꯔꯤꯕꯁꯤꯕꯣ? ꯅꯠꯇ꯭ꯔꯒ ꯑꯩꯒꯤ ꯏꯆꯥ ꯆꯤꯡꯂꯦꯟ ꯁꯅꯥꯁꯤꯕꯣ ꯅꯨꯄꯤ ꯁꯨꯛꯊꯤ ꯊꯤꯔꯔꯣꯏꯅ ꯍꯥꯏꯔꯤꯕ꯭ꯔꯥ? ꯅꯠꯇ꯭ꯔꯒ ꯃꯣꯏꯒꯤ ꯅꯨꯄꯤꯗꯧꯅ ꯇꯧꯕꯤ ꯑꯃꯗꯣ ꯆꯪꯂꯕ ꯖꯥꯠꯂꯅꯦ?" ꯆꯤꯡꯂꯦꯟ ꯁꯅꯥ ꯃꯃꯥꯒꯤ ꯃꯅꯥꯛꯇ ꯂꯥꯛꯇꯨꯅ, "ꯀꯩꯗꯧꯔꯦ ꯏꯃꯥ? ꯑꯆꯤꯛꯄ ꯃꯐꯝ ꯑꯁꯤꯗ ꯏꯃꯥ ꯃꯊꯟꯗ ꯇꯨꯃꯤꯟꯅ ꯎꯪꯗꯨꯅ ꯂꯩꯔꯤꯕꯗꯤ?" ꯏꯃꯥꯕꯨ ꯍꯛꯆꯥꯡ ꯅꯨꯡꯉꯥꯏꯇꯕ꯭ꯔꯥ? ꯍꯛꯆꯥꯡ ꯅꯨꯡꯉꯥꯏꯇ꯭ꯔꯒꯗꯤ ꯀꯣꯅꯨꯡꯁꯤꯗ ꯂꯩꯔꯤꯕ ꯑꯃꯥꯏꯕ ꯑꯃ ꯀꯧꯗꯨꯅ ꯌꯦꯡꯊꯣꯛꯍꯧꯁꯤꯗꯅ ꯏꯃꯥ꯫" "ꯏꯃꯥ ꯍꯛꯆꯥꯡ ꯀꯩꯁꯨ ꯇꯧꯗꯦꯅꯦ꯫ ꯑꯗꯨꯕꯨꯅꯦ, ꯏꯃꯥ ꯊꯋꯥꯏꯗꯤ ꯌꯥꯝꯅ ꯅꯨꯡꯉꯥꯏꯇꯦꯀꯣ ꯏꯃꯥꯒꯤ ꯆꯤꯡꯂꯦꯟꯁꯅꯥ꯫" "ꯏꯃꯥꯗꯤ ꯀꯔꯤꯒꯤ ꯊꯋꯥꯏ ꯅꯨꯡꯉꯥꯏꯇ꯭ꯔꯤꯕꯅꯣ? ꯏꯃꯥꯗ ꯀꯅꯥꯅ ꯀꯔꯤ ꯍꯥꯏꯔꯛꯄꯒ ꯌꯥꯎꯔꯕꯒꯦꯅꯦ ꯏꯃꯥ?" "ꯏꯃꯥꯗꯕꯨ ꯀꯅꯥꯅ ꯀꯔꯤ ꯍꯥꯏꯔꯛꯀꯗꯧꯔꯤꯕꯅꯣ? ꯏꯃꯥꯅ ꯊꯋꯥꯏ ꯅꯨꯡꯉꯥꯏꯇ꯭ꯔꯤꯕꯁꯤꯗꯤ ꯑꯇꯩ ꯀꯔꯤꯒꯤ ꯅꯠꯇꯦꯗꯣ꯫ ꯂꯩꯕꯥꯛ ꯀꯌꯥꯗꯒꯤ ꯅꯃꯥ ꯑꯩꯒꯤ ꯏꯃꯧ ꯑꯣꯏꯖꯒꯦꯅ ꯀꯣꯅꯨꯡ ꯑꯁꯤꯗ ꯂꯥꯛꯂꯤꯕ ꯃꯁꯛ ꯃꯇꯧ ꯐꯖꯈ꯭ꯔꯕꯤ ꯔꯥꯖꯀꯨꯃꯥꯔꯤ ꯃꯌꯥꯝ ꯑꯁꯤꯕꯨ ꯏꯆꯥꯅ ꯄꯥꯝꯕ ꯑꯃꯠꯇ ꯍꯦꯛ ꯌꯥꯎꯗꯕꯒꯤꯅꯤꯅꯦ ꯏꯃꯥꯅ ꯊꯋꯥꯏ ꯌꯥꯝꯅ ꯅꯨꯡꯉꯥꯏꯇ꯭ꯔꯤꯕꯁꯦ꯫" "ꯑꯗꯨꯒꯤꯔꯣ ꯏꯃꯥꯅ ꯊꯋꯥꯏ ꯌꯥꯝꯅ ꯅꯨꯡꯉꯥꯏꯇꯦ ꯍꯥꯏꯔꯤꯕꯁꯤꯕꯣ? ꯑꯗꯨꯕꯨꯅꯦ ꯏꯃꯥ, ꯑꯁꯦꯡꯕꯒꯤꯁꯨ ꯅꯆꯥꯅ ꯔꯥꯖꯀꯨꯃꯥꯔꯤ ꯃꯌꯥꯝ ꯑꯁꯤꯗ ꯅꯆꯥꯅ ꯑꯄꯥꯝꯕ ꯊꯃꯣꯏꯅ ꯈꯣꯏꯗꯥꯖꯕ ꯔꯥꯖꯀꯨꯃꯥꯔꯤ ꯑꯃꯠꯇ ꯌꯥꯎꯗꯕꯅꯤꯅꯦ ꯏꯃꯥ꯫" "ꯃꯁꯛ ꯃꯇꯧ ꯐꯖꯈ꯭ꯔꯕꯤ ꯔꯥꯖꯀꯨꯃꯥꯔꯤ ꯃꯌꯥꯝ ꯑꯁꯤꯗꯒꯤ ꯏꯆꯥꯅ ꯄꯥꯝꯖꯕ ꯔꯥꯖꯀꯨꯃꯥꯔꯤ ꯑꯃꯠꯇ ꯌꯥꯎꯗ꯭ꯔꯕꯗꯤ ꯏꯃꯥꯗꯤ ꯏꯃꯤꯠꯇ ꯏꯃꯧ ꯅꯨꯄꯤ ꯍꯥꯏꯕꯗꯣ, ꯏꯁꯨꯀꯥꯗꯣ ꯎꯕ ꯑꯃꯠꯇ ꯐꯪꯗꯅ ꯁꯤꯗꯧꯔꯕꯀꯣ꯫" "ꯀꯔꯤꯅꯣ ꯏꯃꯥꯅ ꯍꯥꯏꯕꯤꯔꯤꯕꯗꯨꯕꯣ? ꯔꯥꯖꯀꯨꯃꯥꯔꯤꯁꯤꯡꯁꯦ ꯅꯠꯇ꯭ꯔꯕꯗꯤ ꯂꯩꯕꯥꯛ ꯑꯁꯤꯗ ꯂꯩꯔꯤꯕꯤ ꯑꯇꯩ ꯅꯨꯄꯤ ꯃꯌꯥꯝꯁꯤꯗꯒꯤ ꯏꯃꯥꯒꯤ ꯏꯃꯧ ꯅꯨꯄꯤ ꯑꯃ ꯑꯣꯏꯕ ꯁꯨꯡꯌꯥꯃꯛ ꯌꯥꯗ꯭ꯔꯕ꯭ꯔꯥ ꯏꯃꯥ?" "ꯌꯥꯏꯅꯦ, ꯌꯥꯏꯅꯦ꯫ ꯑꯗꯨꯗꯤ ꯍꯥꯏꯌꯨ, ꯏꯆꯥꯅ ꯄꯥꯝꯂꯤꯕꯤ, ꯄꯨꯟꯁꯤ ꯈꯣꯡꯂꯩ ꯑꯣꯏꯒꯦꯅ ꯈꯜꯂꯤꯕꯤ ꯅꯨꯄꯤꯁꯤꯕꯨ ꯀꯔꯝꯕꯅꯣ? ꯀꯃꯥꯏꯅ ꯇꯧꯕꯅꯣ? ꯃꯗꯣ ꯏꯃꯥꯗ ꯑꯃꯨꯛꯇ ꯁꯦꯡꯅ ꯍꯥꯏꯌꯨꯅꯦ꯫ ꯏꯃꯥꯅꯅꯦ, ꯏꯆꯥꯒꯤ ꯑꯄꯥꯝꯕꯗꯣ ꯐꯪꯅꯕ ꯊꯤꯒꯦꯅꯦ꯫" "ꯍꯣꯏ ꯏꯃꯥ, ꯅꯆꯥ ꯍꯥꯏꯖꯒꯦ꯫ ꯑꯗꯨꯕꯨꯅꯦ ꯏꯃꯥ, ꯅꯆꯥ ꯑꯩꯅ ꯄꯥꯝꯂꯤꯕ ꯅꯨꯄꯤꯁꯦ ꯍꯧꯖꯤꯛꯀꯤ ꯃꯇꯝꯁꯤꯗꯗꯤ ꯐꯪꯕꯨ ꯐꯪꯒꯗꯧꯕ ꯃꯥꯟꯗꯦꯗ ꯏꯃꯥ꯫" "ꯀꯔꯤꯒꯤ ꯐꯪꯗꯅꯤ? ꯏꯆꯥꯒꯨꯝꯅ ꯃꯁꯛ ꯃꯇꯧ ꯐꯖꯕ ꯅꯤꯡꯊꯧ ꯑꯇꯩ ꯂꯩꯕꯥꯛꯇ ꯐꯥꯎꯕ ꯂꯩꯄꯣꯠ ꯅꯠꯇꯦ꯫ ꯑꯗꯨꯒ ꯑꯇꯩ ꯂꯩꯕꯥꯛ ꯀꯌꯥꯗꯒꯤ ꯏꯆꯥꯅ ꯈ꯭ꯋꯥꯏꯗꯒꯤ ꯏꯅꯥꯛ ꯀꯩꯔꯥꯛ ꯈꯨꯟꯕ, ꯃꯇꯤꯛ ꯃꯌꯥꯏ ꯂꯩꯕ ꯅꯤꯡꯊꯧ ꯍꯥꯏꯕꯗꯨ ꯑꯣꯏꯔꯤꯕꯅꯤꯅꯦ꯫" "ꯃꯁꯤꯗꯅꯤ ꯏꯃꯥ, ꯅꯆꯥꯒꯤ ꯄꯥꯝꯖꯕ ꯅꯃꯧ ꯅꯨꯄꯤ ꯐꯪꯗ꯭ꯔꯤꯕꯁꯦ꯫ ꯅꯆꯥ ꯑꯩꯅ ꯄꯥꯝꯖꯕꯗꯤ ꯅꯆꯥ ꯑꯩꯒꯤ ꯐꯖꯕ ꯁꯛꯐꯝꯗ ꯏꯅꯥꯛ ꯈꯨꯟꯕ ꯂꯩꯕꯥꯛ ꯑꯃꯒꯤ ꯅꯤꯡꯊꯧꯅꯤ ꯍꯥꯏꯗꯨꯅ ꯑꯩꯕꯨ ꯄꯥꯝꯕ, ꯑꯩꯉꯣꯟꯗ ꯅꯨꯡꯁꯤꯕ ꯁꯥꯗꯨꯅ ꯂꯥꯛꯄ ꯅꯃꯧ ꯅꯨꯄꯤ ꯑꯗꯨꯕꯨ ꯅꯠꯇꯦ꯫ ꯑꯩꯅ ꯄꯥꯝꯖꯔꯤꯕ ꯅꯃꯧꯗꯤ ꯊꯃꯣꯏ ꯁꯦꯡꯕ, ꯑꯔꯪ ꯑꯔꯛ ꯐꯖꯕꯗ ꯃꯤꯇꯥꯗꯕ, ꯅꯆꯥ ꯑꯩꯒꯤ ꯊꯃꯣꯏꯕꯨ ꯃꯁꯛ ꯈꯪꯅ ꯅꯨꯡꯁꯤꯕꯤꯒꯗꯕ, ꯏꯃꯥꯕꯨꯅ ꯑꯄꯣꯛꯄꯤ ꯏꯃꯥꯃꯛꯅꯤ ꯈꯟꯕ ꯉꯝꯒꯗꯕ, ꯅꯨꯡꯁꯤꯕꯤꯕ ꯉꯝꯒꯗꯕ ꯅꯃꯧ ꯅꯨꯄꯤ ꯑꯗꯨꯕꯨꯅꯤ꯫ ꯑꯗꯨꯒ ꯏꯃꯥ, ꯂꯩꯕꯥꯛ ꯃꯤꯌꯥꯝꯒꯤ ꯈꯟꯕ, ꯂꯩꯕꯥꯛ ꯃꯤꯌꯥꯝꯕꯨ ꯅꯨꯡꯁꯤꯕ ꯉꯝꯕꯁꯨ ꯑꯣꯏꯒꯗꯕꯅꯤ꯫ ꯍꯌꯦꯡ ꯅꯆꯥ ꯑꯩꯒ ꯂꯨꯍꯣꯡꯂꯕ ꯃꯇꯨꯡꯗ ꯀꯣꯅꯨꯡ ꯑꯁꯤꯗ ꯐꯝꯗꯨꯅ ꯁꯅꯥ ꯂꯨꯄꯥꯗ ꯉꯥꯎꯗꯨꯅ ꯑꯩꯗꯤ ꯃꯍꯥꯔꯥꯅꯤꯅꯤ ꯍꯥꯏꯅ ꯅꯥꯄꯜ ꯇꯧꯔꯒ ꯂꯩꯒꯗꯕ ꯅꯨꯄꯤꯗꯨꯗꯤ ꯑꯩꯗꯤ ꯄꯥꯝꯗꯦ ꯏꯃꯥ꯫ ꯑꯗꯨꯒꯨꯝꯕ ꯅꯨꯄꯤꯗꯨꯕꯨꯗꯤ ꯊꯃꯣꯏ ꯁꯦꯡꯕ ꯂꯥꯏꯔꯕꯤ ꯅꯨꯄꯤ ꯑꯃ ꯂꯧꯕꯅ ꯐꯩ꯫ ꯏꯆꯥꯒꯤ ꯋꯥꯈꯜꯂꯣꯟꯗꯣ ꯏꯃꯥ ꯌꯥꯏ꯫ ꯅꯄꯥꯅ ꯍꯧꯖꯤꯛ ꯍꯤꯡꯗꯨꯅ ꯂꯩꯔꯝꯂꯕꯁꯨ ꯏꯆꯥꯒꯤ ꯋꯥꯁꯦ ꯇꯥꯕꯗ ꯅꯄꯥꯗꯣ ꯁꯣꯏꯗꯅ ꯍꯔꯥꯎꯅ ꯌꯥꯒꯅꯤ꯫ ꯑꯗꯨꯕꯨꯅꯦ ꯏꯃꯥꯒꯤ ꯆꯤꯡꯂꯦꯟꯁꯅꯥ, ꯏꯆꯥꯅ ꯄꯥꯝꯂꯤꯕ ꯅꯨꯄꯤꯗꯨꯕꯨ ꯀꯃꯥꯏꯅ ꯊꯤꯒꯅꯤ? ꯊꯃꯣꯏ ꯁꯦꯡꯕ ꯅꯨꯄꯤ ꯑꯃ ꯄꯥꯝꯖꯩ ꯍꯥꯏꯗꯨꯅ ꯄꯥꯎꯖꯦꯜ ꯆꯦꯜꯂꯒ ꯊꯤꯕ ꯌꯥꯕꯗꯤ ꯅꯠꯇꯦ꯫ ꯑꯗꯨꯝꯅꯒ ꯊꯤꯔꯕꯗꯤ ꯇꯧꯁꯤꯟꯅꯕ ꯁꯥꯁꯤꯟꯅꯕ ꯅꯨꯄꯤ ꯉꯥꯛꯇ ꯑꯣꯏꯅ ꯐꯪꯒꯅꯤ꯫ ꯍꯣꯏ, ꯏꯃꯥꯅ ꯍꯥꯏꯔꯤꯕꯗꯣ ꯑꯆꯨꯝꯕꯅꯤ꯫ ꯑꯗꯨꯅ ꯏꯃꯥ, ꯅꯆꯥꯅ ꯍꯥꯟꯅꯗꯒꯤ ꯋꯥꯈꯜ ꯑꯃ ꯈꯟꯗꯨꯅ ꯂꯩꯔꯤꯕꯅꯤ꯫ ꯃꯁꯤꯅ ꯏꯃꯥꯅ ꯄꯥꯝꯖꯕ ꯅꯃꯧ ꯅꯨꯄꯤꯗꯣ ꯁꯣꯏꯗꯅ ꯐꯪꯒꯅꯤ꯫ ꯑꯗꯨꯗꯤ ꯏꯆꯥꯅ ꯀꯔꯤ ꯋꯥꯈꯜ ꯈꯜꯂꯤꯕ? ꯏꯃꯥ, ꯑꯩ ꯍꯥꯏꯖꯒꯦ꯫ ꯏꯃꯥꯅ ꯃꯇꯝ ꯈꯔ ꯀꯣꯅꯨꯡ ꯑꯁꯤꯕꯨ ꯁꯦꯟꯅꯕꯤꯔꯝꯃꯨ꯫ ꯑꯗꯨꯒ ꯂꯩꯕꯥꯛ ꯃꯤꯌꯥꯝꯗ ꯅꯆꯥ ꯑꯩꯁꯦ ꯃꯇꯝ ꯈꯔꯒꯤ ꯃꯤꯔꯝꯗ ꯑꯔꯨꯕ ꯊꯕꯛ ꯑꯃꯒꯤ ꯆꯠꯊꯣꯛꯈꯤ ꯍꯥꯏꯅ ꯄꯥꯎꯖꯦꯜ ꯑꯃ ꯆꯠꯍꯟꯕꯤꯌꯨ꯫ ꯑꯗꯨꯒ ꯏꯃꯥ, ꯅꯆꯥ ꯑꯩꯅ ꯑꯩꯈꯣꯏꯒꯤ ꯂꯩꯕꯥꯛ ꯑꯁꯤꯗ ꯃꯤꯔꯣꯠ ꯑꯣꯏꯅ ꯃꯤꯆꯝ ꯂꯥꯏꯔꯕ ꯑꯃꯒꯤ ꯁꯛꯂꯣꯟ ꯂꯧꯗꯨꯅ ꯂꯩꯕꯥꯛ ꯑꯁꯤꯗ ꯀꯔꯤ ꯀꯔꯤ ꯊꯣꯛꯂꯤ, ꯀꯅꯥꯅ ꯀꯔꯤ ꯇꯧꯔꯤ ꯍꯥꯏꯕꯗꯣ ꯌꯦꯡꯁꯤꯟꯕ ꯑꯣꯏꯅ ꯊꯃꯣꯏ ꯁꯦꯡꯕ ꯅꯃꯧ ꯅꯨꯄꯤ ꯑꯗꯨꯕꯨꯁꯨ ꯅꯆꯥꯅ ꯐꯪꯅꯕ ꯊꯤꯖꯔꯛꯂꯒꯦ ꯏꯃꯥ꯫ ꯃꯆꯥꯅꯨꯄꯥ ꯆꯤꯡꯂꯦꯟꯁꯅꯥꯒꯤ ꯋꯥ ꯑꯗꯣ ꯃꯃꯥꯁꯨ ꯌꯥꯔꯝꯃꯤ꯫ ꯑꯗꯨꯅ ꯃꯆꯥꯅꯨꯄꯥ ꯆꯤꯡꯂꯦꯟꯁꯅꯥꯅ ꯍꯥꯏꯕꯗꯨꯃꯛ ꯃꯃꯥꯅ ꯇꯧꯔꯝꯃꯤ꯫ ꯑꯁꯨꯝꯅ ꯊꯥ ꯑꯃ ꯍꯦꯜꯂꯛꯂꯦ꯫ ꯆꯤꯡꯂꯦꯟꯁꯅꯥꯗꯤ ꯂꯩꯕꯥꯛ ꯑꯗꯨꯒꯤ ꯈꯨꯡꯒꯪ ꯈꯨꯡꯒꯪꯗ ꯃꯤꯔꯣꯠ ꯑꯣꯏꯗꯨꯅ ꯃꯐꯤ ꯃꯔꯣꯜ ꯁꯦꯒꯥꯏꯕ ꯁꯦꯠꯇꯨꯅ ꯀꯅꯥꯅ ꯀꯔꯤ ꯇꯧꯔꯤ ꯍꯥꯏꯕ ꯌꯦꯡꯁꯤꯟꯗꯨꯅ ꯑꯔꯥꯟꯕ ꯇꯧꯕ ꯃꯤꯁꯤꯡꯕꯨꯅ ꯋꯥꯔꯛꯄꯤꯔꯝꯕ, ꯑꯋꯥ ꯑꯅꯥ ꯇꯥꯔꯕꯁꯤꯡꯅ ꯃꯃꯥꯗ ꯄꯥꯎ ꯄꯤꯗꯨꯅ ꯃꯇꯦꯡ ꯄꯥꯡꯕꯤꯔꯝꯕ ꯀꯌꯥ ꯇꯧꯔꯝꯃꯤ꯫ ꯑꯗꯨꯕꯨ ꯆꯤꯡꯂꯦꯟꯁꯅꯥꯅ ꯄꯥꯝꯖꯔꯤꯕ ꯅꯨꯄꯤꯗꯨꯗꯤ ꯐꯪꯂꯝꯗꯦ꯫ ꯑꯗꯨꯅ ꯆꯤꯡꯂꯦꯟꯁꯅꯥ ꯃꯊ꯭ꯋꯥꯏ ꯌꯥꯝ ꯋꯥꯅ ꯎ ꯑꯃꯒꯤ ꯃꯈꯣꯡꯗ ꯐꯝꯗꯨꯅ ꯂꯩꯔꯝꯃꯤ꯫ "ꯑꯩꯒꯤ ꯑꯁꯨꯛ ꯆꯥꯎꯔꯕ ꯂꯩꯕꯥꯛ ꯑꯁꯤꯗ ꯑꯩꯅ ꯄꯥꯝꯖꯕ ꯄꯨꯟꯁꯤꯒꯤ ꯈꯣꯡꯂꯩ ꯑꯣꯏꯒꯦ ꯈꯜꯂꯤꯕꯤ ꯃꯍꯥꯛ ꯑꯗꯨꯕꯨ ꯐꯪꯗꯅ ꯑꯩ ꯀꯣꯅꯨꯡꯗ ꯑꯃꯨꯛ ꯍꯟꯕ ꯇꯥꯔꯕ꯭ꯔꯅꯦ? ꯏꯃꯥꯅꯗꯤ ꯃꯆꯥ ꯑꯩꯅ ꯃꯃꯧ ꯅꯨꯄꯤ ꯄꯨꯔꯛꯂꯅꯤ ꯍꯥꯏꯗꯨꯅ ꯃꯆꯥ ꯑꯩꯕꯨ ꯉꯥꯏꯗꯨꯅ ꯂꯩꯔꯝꯒꯅꯤꯀꯣ꯫" ꯆꯤꯡꯂꯦꯟꯁꯅꯥꯅ ꯃꯊꯥ ꯁꯥꯅ ꯂꯩꯔꯤꯉꯩ ꯑꯗꯨꯗ ꯃꯉꯥꯎ ꯊꯤꯕꯤ, ꯃꯁꯛꯁꯨ ꯌꯥꯝꯅ ꯐꯖꯕꯤ, ꯃꯕꯨꯛ ꯃꯄꯥꯎꯁꯨ ꯌꯥꯝꯅ ꯐꯕꯤ ꯃꯉꯥꯂꯩꯃ ꯀꯧꯕꯤ ꯂꯩꯁꯥꯕꯤ ꯑꯃ ꯃꯥꯒꯤ ꯃꯉꯥꯎ ꯊꯤꯕ ꯁꯂꯝꯆꯥ ꯑꯃ ꯀꯟꯅ ꯇꯥꯟꯅꯔꯛꯂꯝꯃꯤ꯫ "ꯑꯣ, ꯑꯩꯒꯤ ꯑꯔꯥꯡꯕꯤꯁꯦ ꯑꯃꯨꯛꯇ ꯊꯠꯄꯤꯌꯣ! ꯑꯃꯨꯛꯇ ꯊꯠꯄꯤꯌꯣ! ꯇꯥꯕ꯭ꯔꯣ? ꯁꯣꯝꯗꯅꯦ ꯑꯩꯅ ꯂꯥꯎꯔꯤꯕꯁꯦ, ꯑꯃꯨꯛꯇ ꯊꯠꯄꯤꯌꯣ!" "ꯀꯅꯥꯅꯣꯅꯦ? ꯃꯥꯒꯤꯁꯦ ꯑꯩꯉꯣꯟꯗ ꯑꯣꯏꯔ ꯃꯥꯜꯂꯤꯅꯦ꯫ ꯑꯣ, ꯃꯥꯒꯤ ꯁꯂꯝꯆꯥꯁꯤ ꯊꯠꯄꯤꯌꯨ ꯍꯥꯏꯕ꯫ ꯍꯥꯏ, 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 ꯉꯥꯏꯈꯣꯅꯦ ꯅꯪꯕꯣ꯫ ꯌꯥ, ꯋꯥꯏꯒꯦ ꯀꯩꯗꯧꯔꯛꯏꯅꯦ ꯑꯩꯉꯣꯟꯗꯕꯣ? ꯅꯥꯟꯊꯣꯛꯈ꯭ꯔꯦꯅꯦ꯫ ꯑꯣꯟꯊꯣꯛꯅ ꯃꯉꯥꯎ ꯊꯤꯗꯀꯣ ꯃꯁꯤꯒꯤ ꯁꯂꯝꯆꯥꯁꯦ꯫" "ꯀꯔꯤꯒꯤ ꯑꯩꯒꯤ ꯑꯔꯥꯡꯕꯤꯁꯦ ꯅꯥꯟꯊꯣꯛꯍꯟꯈ꯭ꯔꯤꯅꯣ? ꯑꯩꯅ ꯑꯁꯨꯛ ꯋꯥꯅ ꯇꯥꯟꯅꯖꯔꯛꯂꯒ ꯅꯪꯅ ꯍꯦꯛꯇ ꯅꯥꯟꯊꯣꯛꯍꯟꯈ꯭ꯔꯤꯁꯤ ꯀꯩꯒꯤꯅꯣꯕ? ꯆꯠꯂꯨ ꯇꯥꯟꯅꯧꯋꯣ꯫ ꯑꯩꯒꯤ ꯑꯔꯥꯡꯕꯤꯁꯦ ꯌꯥꯝ ꯊꯨꯅ ꯐꯥꯔꯛꯑꯣ ꯍꯥꯏꯕꯅꯦ꯫" "ꯑꯁꯨꯛ ꯌꯥꯝꯅ ꯃꯉꯥꯎ ꯊꯤꯕ ꯁꯟꯁꯤꯕꯨ ꯑꯩꯅ ꯀꯃꯥꯏꯅ ꯇꯥꯟꯅꯔꯒ ꯐꯥꯗꯣꯏꯅꯣꯅꯦ? ꯑꯗꯨꯒ ꯅꯪꯒꯤ ꯁꯟꯁꯤꯗꯤ ꯑꯩꯅ ꯅꯥꯟꯊꯣꯛꯍꯟꯕꯁꯨ ꯅꯠꯇꯅ꯫" "ꯁꯟ ꯍꯥꯏꯅ ꯍꯥꯏꯒꯅꯣ꯫ ꯃꯥꯒꯤ ꯃꯃꯤꯡ ꯑꯔꯥꯡꯕꯤ ꯀꯧꯕꯅꯤ꯫ ꯅꯪꯉꯣꯟꯗꯁꯨ ꯃꯤꯡ ꯀꯧꯗꯕꯤ ꯃꯤ ꯃꯤꯅ ꯀꯧꯔꯗꯤ ꯅꯨꯡꯉꯥꯏꯒꯗ꯭ꯔꯣ?" "ꯁꯤꯗꯤ ꯃꯥꯒꯤ ꯁꯟ ꯂꯝꯆꯥꯁꯤꯗꯒꯤ ꯃꯥꯅ ꯍꯦꯟꯅ ꯕꯦꯔꯥ ꯀꯥꯗꯧꯔꯤꯅꯦ꯫ ꯑꯗꯣ ꯑꯩꯅ ꯅꯥꯟꯊꯣꯛꯍꯟꯈꯤꯕꯗꯤ ꯅꯠꯇꯦꯗꯅ꯫" "ꯅꯪꯅꯅꯤꯅꯦ ꯅꯥꯟꯊꯣꯛꯍꯜꯂꯤꯗꯣ꯫ ꯏꯔꯥꯏ ꯂꯥꯏꯅ ꯊꯠꯄ ꯌꯥꯕꯗꯣ ꯅꯪꯅ ꯇꯟꯗꯅ ꯑꯩ ꯋꯥꯍꯟꯒꯦꯅ ꯊꯑꯣꯏꯟꯀꯤ ꯊꯥꯗꯣꯛꯈ꯭ꯔꯤ ꯅꯠꯇ꯭ꯔꯣ?" "ꯃꯁꯤꯒꯤ ꯅꯨꯄꯤ ꯃꯆꯥꯁꯤꯗꯤ ꯐꯅꯕꯨ ꯅꯨꯡꯉꯥꯏꯔꯤꯅꯦ꯫ ꯑꯁꯦꯡꯕꯗꯤ ꯑꯩ ꯉꯁꯤꯒꯤ ꯆꯥꯛ ꯃꯔꯨ ꯑꯃꯠꯇ ꯆꯥꯖꯗ꯭ꯔꯤ꯫ ꯑꯗꯨꯅ ꯄꯥꯡꯒꯜ ꯁꯣꯟꯕꯗꯒꯤ ꯁꯣꯝꯒꯤ ꯑꯔꯥꯡꯕꯤꯁꯦ ꯊꯠꯄ ꯉꯝꯖꯍꯧꯗꯕꯅꯦ꯫ ꯑꯩꯕꯨ ꯋꯥꯔꯧꯕꯤꯒꯅꯨꯀꯣ꯫ ꯁꯦꯡꯅ ꯍꯥꯏꯔꯕꯗ ꯑꯩ ꯆꯥꯛ ꯅꯤꯕ ꯄꯥꯡꯒꯜ ꯁꯣꯜꯂꯕ ꯅꯨꯄꯥ ꯑꯃꯅꯤ꯫ ꯑꯗꯨꯅ ꯑꯩꯅ ꯅꯪꯒꯤ ꯑꯔꯥꯡꯕꯤꯁꯦ ꯊꯠꯄ ꯉꯝꯍꯧꯗꯕꯅꯦ꯫" ꯆꯤꯡꯂꯦꯟꯁꯅꯥꯒꯤ ꯇꯧꯁꯤꯟꯅꯕ ꯋꯥꯗꯨꯗ ꯃꯉꯥꯂꯩꯃꯗꯨ ꯊꯥꯖꯗꯨꯅ ꯃꯊ꯭ꯋꯥꯏ ꯌꯥꯝꯅ ꯅꯨꯡꯉꯥꯏꯔꯝꯗꯦ꯫ ꯑꯗꯨꯒ ꯆꯤꯡꯂꯦꯟꯁꯅꯥꯗ ꯃꯨꯟꯅ ꯌꯦꯡꯗꯨꯅꯁꯨ ꯂꯩꯔꯝꯃꯤ꯫ "ꯅꯪꯕꯨ ꯑꯁꯦꯡꯕꯒꯤ ꯉꯁꯤꯒꯤ ꯆꯥꯛ ꯑꯃꯠꯇ ꯆꯥꯗ꯭ꯔꯤꯕꯅꯦ? ꯑꯗꯨꯗꯤ ꯅꯪ ꯆꯥꯛ ꯌꯥꯝꯅ ꯂꯥꯝꯕꯅ ꯂꯣꯏꯔꯝꯃꯅꯤꯌꯦ꯫ ꯋꯥꯁꯨ ꯌꯥꯝꯅ ꯋꯥꯔꯝꯃꯅꯤ꯫ ꯑꯗꯣ ꯅꯪꯕꯨ ꯀꯗꯥꯏꯗꯒꯤꯅꯣ? ꯌꯨꯝꯅ ꯀꯥꯏꯗꯒꯤꯅꯣ? ꯑꯦ, ꯅꯪꯒꯤ ꯐꯤꯔꯣꯜꯁꯤꯁꯨ ꯂꯣꯏꯅ ꯁꯦꯒꯥꯏꯔꯦꯅꯦ꯫ ꯐꯣꯠꯇꯕꯁꯨ ꯌꯥꯔꯔꯣꯏꯅꯦ꯫" "ꯑꯩꯒꯤꯗꯤ ꯌꯨꯝꯁꯨ ꯂꯩꯖꯗꯦ, ꯈꯨꯜꯁꯨ ꯂꯩꯖꯗꯦ꯫ ꯑꯗꯨꯅ ꯅꯣꯡꯃꯒꯤ ꯑꯩꯅ ꯊꯨꯡꯂꯨ ꯊꯨꯡꯂꯨꯕ ꯃꯐꯝꯗꯣ ꯑꯩꯒꯤꯗꯤ ꯈꯨꯜꯁꯨꯅꯤ, ꯌꯨꯝꯁꯨꯅꯤ꯫" "ꯌꯨꯝꯁꯨ ꯂꯩꯖꯗꯕ? ꯆꯔꯥꯁꯨ ꯍꯦꯜꯂꯕ? ꯑꯗꯨꯗꯤ ꯑꯩꯈꯣꯏꯗ ꯆꯠꯁꯦ, ꯑꯩ ꯆꯥꯛ ꯄꯤꯖꯕꯤꯒꯦ ꯂꯥꯛꯑꯣ꯫" "ꯅꯪꯒꯤ ꯑꯔꯥꯡꯕꯤꯁꯤꯗꯤ ꯐꯥꯔꯔꯣꯏꯗ꯭ꯔꯣ?" "ꯃꯥ ꯌꯨꯝ ꯈꯪꯕꯅꯦ, ꯃꯥꯏꯅ ꯍꯟꯖꯔꯛꯂꯁꯅꯤ꯫ ꯌꯨꯝꯗ ꯍꯦꯛ ꯍꯜꯂꯛꯄꯗ ꯃꯥ ꯐꯨꯊꯗꯣꯏꯅꯦ꯫ ꯃꯥꯅ ꯃꯤꯒꯤ ꯏꯪꯈꯣꯜꯗ ꯋꯥꯅ ꯊꯥꯖꯕ ꯀꯣꯕꯤꯗꯒꯤ ꯍꯪꯒꯥꯝꯗꯒꯤ ꯂꯣꯏꯅ ꯆꯥꯊꯣꯛꯄꯤꯔꯝꯃꯤꯅꯦ꯫ ꯑꯗꯨꯒꯤꯅꯦ ꯑꯩꯅ ꯐꯥꯔꯒ ꯐꯨꯒꯦꯅ ꯇꯥꯟꯅꯔꯛꯏꯗꯣ꯫ ꯑꯗꯣ ꯅꯪꯕꯨ ꯀꯔꯤ ꯃꯤꯡ ꯀꯧꯒꯦ? ꯀꯩꯗꯧꯔꯦ ꯇꯨꯃꯤꯟꯅ ꯂꯩꯔꯤꯗꯤ? ꯅꯪꯒꯤ ꯃꯤꯡꯁꯨ ꯑꯃꯠꯇ ꯂꯩꯖꯗꯕ꯭ꯔꯣ ꯍꯥꯏꯁꯦ?" "ꯍꯥ? ꯃꯤꯡ? ꯃꯤꯡꯗꯤ ꯂꯩ꯫ ꯆꯤꯡꯂꯦꯟ ꯁꯅꯥ ꯀꯧꯏ꯫ ꯑꯗꯣ ꯅꯪꯒꯤꯗꯤ ꯀꯔꯤ ꯃꯤꯡ ꯀꯧꯒꯦ?" "ꯆꯤꯡꯂꯦꯟ ꯁꯅꯥ ꯍꯥꯏꯕ? ꯃꯤꯡꯀꯗꯤ ꯑꯩꯈꯣꯏ ꯂꯩꯕꯥꯛꯀꯤ ꯅꯨꯄꯤꯗꯤ ꯌꯥꯝ ꯆꯣꯞꯄ ꯅꯤꯡꯊꯧꯒꯤ ꯃꯤꯡꯅꯤꯅꯦ꯫ ꯅꯪꯅ ꯂꯥꯏꯔꯕꯒꯤ ꯋꯥꯅꯤ꯫ ꯑꯗꯣ ꯑꯩꯉꯣꯟꯗꯗꯤ ꯏꯆꯦ ꯀꯧ꯫ ꯑꯩꯅ ꯅꯉꯣꯟꯗꯒꯤ ꯍꯜꯂꯝꯒꯅꯤ꯫ ꯍꯣꯏ, ꯃꯤꯡꯕꯨꯗꯤ ꯃꯉꯥꯂꯩꯃ ꯀꯧꯏꯀꯣ꯫ ꯑꯗꯨ ꯑꯣꯏꯔꯁꯨ ꯑꯩꯉꯣꯟꯗ ꯏꯆꯦ ꯀꯧ꯫ ꯉꯥꯏꯈꯣ, ꯅꯪ ꯑꯩꯈꯣꯏ ꯂꯩꯕꯥꯛꯀꯤ ꯅꯤꯡꯊꯧꯗꯧꯅꯗꯤ ꯅꯨꯄꯤ ꯆꯣꯞꯇꯦꯀꯣ꯫ ꯆꯣꯞꯄꯗꯤꯅꯦ, ꯆꯥꯛꯇꯪ ꯄꯤꯖꯅꯤ, ꯍꯦꯟꯖꯥꯡꯗꯤ ꯄꯤꯖꯔꯣꯏ꯫" "ꯀꯩꯅꯣ ꯃꯥꯅ ꯉꯥꯡꯉꯤ ꯋꯥꯁꯤꯕꯣ? ꯑꯩꯕꯨ ꯅꯨꯄꯤꯗꯤ ꯌꯥꯝ ꯆꯣꯞꯄ ꯀꯥꯏꯅ꯫ ꯑꯗꯨꯒ ꯑꯉꯥꯡ ꯃꯥꯅ ꯏꯆꯦ ꯀꯧ ꯀꯥꯏꯅꯒꯁꯨ ꯍꯥꯏꯔꯤ꯫" "ꯀꯩꯗꯧꯔꯦ ꯇꯨꯃꯤꯟꯅ ꯂꯩꯔꯗꯤ? ꯑꯩꯅ ꯍꯦꯟꯖꯥꯡ ꯄꯤꯖꯔꯣꯏ ꯍꯥꯏꯕꯒꯤ ꯅꯕꯨꯛꯅꯤꯡ ꯑꯃꯨꯛ ꯅꯨꯡꯁꯤꯔꯣ? ꯐꯥꯒꯤ ꯇꯧꯕꯅꯤꯗ꯫ ꯆꯥꯛꯁꯨ ꯍꯦꯟꯖꯥꯡꯁꯨ ꯄꯤꯖꯅꯤꯗ꯫ ꯑꯩꯅ ꯅꯇꯧ ꯌꯦꯡꯒꯦꯅ ꯇꯧꯕꯅꯤ꯫ ꯑꯗꯣ ꯅꯪꯗꯤ ꯅꯨꯄꯤꯗ ꯆꯣꯞꯄ ꯃꯤꯗꯤ ꯃꯥꯟꯗꯦꯗ꯫ ꯆꯣꯞꯄꯗꯤ ꯑꯩꯁꯦ ꯉꯁꯥꯏꯅ ꯐꯥꯒꯦ ꯍꯥꯏꯔꯛꯑꯅꯤ꯫" "ꯑꯩ ꯅꯨꯄꯤꯗ ꯆꯣꯞꯇꯤꯌꯦ꯫ ꯑꯗꯣ ꯀꯔꯤꯒꯤꯅꯣ ꯅꯪꯅ ꯑꯩꯈꯣꯏ ꯂꯩꯕꯥꯛꯀꯤ ꯅꯤꯡꯊꯧꯁꯦ ꯅꯨꯄꯤꯗꯤ ꯌꯥꯝꯅ ꯆꯣꯞꯄꯦꯅ ꯍꯥꯏꯔꯤꯗꯤ?" "ꯆꯣꯞꯄꯒꯤ ꯅꯠꯇ꯭ꯔꯣ? ꯃꯥꯅ ꯂꯩꯕꯥꯛ ꯀꯌꯥꯗꯒꯤ ꯃꯁꯛ ꯃꯇꯧ ꯌꯥꯝꯅ ꯐꯖꯕꯤ ꯔꯥꯖꯀꯨꯃꯥꯔꯤ ꯃꯌꯥꯝ ꯑꯃ ꯃꯇꯨ ꯑꯣꯏꯅꯕ ꯀꯧꯔꯤꯗꯣ꯫ ꯑꯗꯨꯁꯨ ꯑꯃ ꯑꯅꯤꯗꯒ ꯅꯠꯇꯦ, 10ꯕꯨ ꯍꯦꯜꯂꯝꯒꯅꯤꯅꯦ꯫ ꯑꯩꯒꯤ ꯃꯪꯗꯒ ꯂꯥꯛꯑꯗꯤꯅꯦ, ꯃꯗꯨꯒꯤ ꯅꯤꯡꯊꯧꯗꯣ ꯃꯃꯥꯏꯗꯨꯗ ꯈꯨꯄꯥꯛꯁꯤꯅꯅꯦ ꯍꯥꯏꯖꯤꯟꯗꯅ ꯊꯥꯒꯗꯝꯅꯤꯍꯦ꯫ ꯑꯗꯨ ꯀꯔꯤꯒꯤꯅꯣ ꯑꯩꯅ ꯅꯨꯄꯤꯗ ꯆꯣꯞꯄ ꯅꯤꯡꯊꯧꯗ ꯈꯨꯄꯥꯛꯅ ꯊꯥꯅꯤ ꯍꯥꯏꯔꯒ ꯅꯪꯅ ꯅꯪꯒꯤ ꯈꯖꯥꯏꯗ ꯄꯥꯏꯗꯨꯅ? ꯑꯩꯗꯤ ꯅꯪꯉꯣꯟꯗ ꯍꯥꯏꯕꯁꯨ ꯅꯠꯇꯅ꯫" "ꯀꯩꯁꯨ ꯇꯧꯗꯦꯗ, ꯁꯨꯝ ꯄꯥꯏꯕꯅꯦ꯫ ꯑꯗꯣ꯫" "ꯑꯗꯣꯕꯨ ꯀꯔꯤꯅꯣ? ꯏꯆꯦꯅ ꯀꯧꯔꯛꯑꯣ ꯍꯥꯏꯔꯦꯗꯅ꯫ ꯅꯪꯅ ꯅꯀꯣꯏ ꯅꯔꯥꯡ ꯈꯥꯛꯆꯤꯟꯕꯗꯨꯗ ꯑꯍꯜ ꯃꯥꯟꯕꯒꯤ ꯋꯥꯅꯤꯅꯦ꯫ ꯍꯟꯕꯗꯤ ꯑꯩꯅ ꯍꯜꯂꯝꯒꯅꯤ ꯍꯥꯏꯔꯦꯗꯅ꯫" "ꯍꯣꯏ ꯏꯆꯦ꯫ ꯑꯗꯣ ꯏꯆꯦ, ꯑꯩꯈꯣꯏ ꯂꯩꯕꯥꯛ ꯑꯁꯤꯒꯤ ꯅꯤꯡꯊꯧꯗꯣ ꯅꯨꯄꯤꯗ ꯆꯣꯞꯇꯕꯅꯦ꯫ ꯅꯨꯄꯤꯕꯨ ꯊꯥꯛ ꯋꯥꯡꯅ ꯌꯥꯝꯅ ꯈꯟꯖꯕꯅꯦ꯫ ꯍꯣꯏ, ꯂꯩꯕꯥꯛ ꯀꯌꯥꯗꯒꯤ ꯔꯥꯖꯀꯨꯃꯥꯔꯤ ꯃꯌꯥꯝ ꯑꯃ ꯀꯣꯅꯨꯡꯗ ꯀꯧꯔꯤꯕꯗꯨꯗꯤ ꯏꯅꯤꯡꯊꯧꯒꯤ ꯏꯃꯥꯅ ꯃꯃꯧ ꯅꯨꯄꯤ ꯑꯄꯥꯝꯕ ꯑꯃꯈꯛ ꯈꯟꯕꯒꯤꯅꯤ꯫ ꯑꯗꯨꯁꯨ ꯏꯅꯤꯡꯊꯧꯅ ꯑꯃꯠꯇ ꯄꯥꯝꯗꯗꯨꯅ ꯃꯥꯒꯤ ꯃꯥꯒꯤ ꯃꯔꯩꯕꯥꯛꯇ ꯂꯣꯏꯅ ꯍꯜꯍꯟꯈ꯭ꯔꯕꯅꯤ꯫ ꯑꯩꯈꯣꯏꯒꯤ ꯏꯅꯤꯡꯊꯧꯅ ꯄꯥꯝꯖꯕꯗꯤ ꯃꯕꯨꯛꯆꯦꯜ ꯁꯦꯡꯕ, ꯃꯕꯨꯛ ꯐꯕ, ꯏꯅꯤꯡꯊꯧꯒꯤ ꯃꯕꯨꯛꯆꯦꯜꯕꯨ ꯃꯁꯛ ꯈꯪꯕꯤꯕ, ꯊꯃꯣꯏ ꯁꯦꯡꯅ ꯅꯨꯡꯁꯤꯕꯤꯕ ꯅꯨꯄꯤꯗꯨꯕꯨꯅꯤ꯫ ꯁꯛ ꯐꯖꯩ, ꯏꯅꯥꯛ ꯈꯨꯟꯕ ꯅꯤꯡꯊꯧꯅꯤ ꯈꯟꯗꯨꯅ ꯂꯥꯛꯄ ꯔꯥꯖꯀꯨꯃꯥꯔꯤꯗꯣ ꯅꯠꯇꯦ꯫" "ꯑꯩꯒꯨꯝꯕꯤꯅꯤꯅꯦ ꯏꯅꯤꯡꯊꯧꯅ ꯄꯥꯝꯂꯤꯕꯁꯦ ꯑꯗꯨꯗꯤ꯫ ꯑꯗꯣ ꯅꯪꯗꯤ ꯑꯉꯥꯡꯅꯤ, ꯌꯨꯝ ꯀꯩ ꯂꯩꯖꯗꯦ ꯍꯥꯏꯕꯒꯤ ꯋꯥꯅꯤ, ꯏꯅꯤꯡꯊꯧꯒꯤ ꯃꯔꯝꯗ ꯌꯥꯝꯅ ꯈꯪꯉꯤꯅ꯫" "ꯈꯪꯗꯦꯗ, ꯁꯨꯝ ꯍꯥꯏꯕꯅꯦ꯫ ꯅꯣꯡꯃ ꯑꯩꯅ ꯀꯣꯅꯨꯡꯗ ꯊꯕꯛ ꯑꯃꯇꯪ ꯄꯤꯕꯤꯌꯨ ꯍꯥꯏꯒꯦꯅ ꯆꯪꯂꯨꯕꯗ, ꯀꯣꯅꯨꯡꯗ ꯂꯩꯔꯝꯕ ꯂꯥꯟꯃꯤꯁꯤꯡꯗꯨꯅ ꯇꯨꯃꯤꯟꯅ ꯍꯥꯏꯔꯛꯄꯒꯤ ꯋꯥꯅꯤ꯫" "ꯑꯁꯦꯡꯕꯔꯅꯦ? ꯑꯗꯨꯗꯤ ꯑꯩꯅ ꯏꯅꯤꯡꯊꯧꯒꯤ ꯃꯔꯝꯗ ꯂꯥꯟꯅ ꯈꯪꯕꯅꯤꯅꯦ꯫ ꯑꯗꯨ ꯑꯣꯏꯔꯁꯨ ꯅꯨꯄꯤ ꯆꯣꯞꯂꯝꯅꯤꯗ꯫ ꯅꯤꯡꯊꯧꯅꯕꯨ ꯅꯨꯄꯤ ꯆꯣꯞꯇꯦꯕ꯭ꯔꯥ? ꯑꯗꯨꯅꯕꯨ ꯂꯩꯕꯥꯛ ꯈꯨꯗꯤꯡꯒꯤ ꯂꯩꯔꯤꯕ ꯅꯤꯡꯊꯧ ꯂꯣꯏꯅ ꯃꯇꯨ ꯃꯌꯥꯝ ꯑꯃ ꯂꯣꯟꯅꯔꯤꯕꯅꯤ꯫" "ꯃꯁꯤꯗꯤ ꯕꯦꯔꯥꯅꯤꯅꯦ꯫ ꯑꯗꯨꯕꯨ ꯃꯥꯒꯤ ꯆꯝꯖꯕ, ꯉꯥꯡꯅꯤ ꯉꯥꯡꯂꯣꯏ ꯈꯪꯗꯕ ꯃꯕꯨꯛꯆꯦꯜ ꯆꯥꯎꯕ ꯃꯇꯧꯁꯤꯅꯗꯤ ꯑꯩꯒꯤ ꯊꯃꯣꯏꯗ ꯃꯥꯒꯤ ꯃꯐꯝ ꯑꯃꯗꯤ ꯀꯟꯕꯒꯨꯝꯅꯗꯤ ꯇꯧꯏ꯫ ꯑꯩꯅ ꯈꯟꯖꯔꯤꯕ, ꯊꯤꯖꯔꯛꯂꯤꯕ ꯑꯩꯒꯤ ꯏꯃꯥꯒꯤ ꯃꯃꯧ ꯑꯣꯏꯒꯗꯧꯔꯤꯕꯗꯣ ꯃꯍꯥꯛ ꯑꯁꯤ ꯑꯣꯏꯔꯝꯂꯕꯗꯤ ꯐꯔꯅꯤꯗ꯫" "ꯀꯔꯤꯒꯤꯅꯣ ꯅꯊꯟꯗ ꯅꯣꯛꯏꯗꯨꯅ? ꯅꯪꯒꯤꯗꯣ ꯆꯥꯛ ꯆꯥꯕ ꯐꯪꯂꯅꯤ ꯍꯥꯏꯅ ꯍꯔꯥꯎꯔꯤꯕ ꯅꯠꯇ꯭ꯔꯣ? ꯍꯔꯥꯎꯐꯝꯁꯨ ꯊꯣꯛꯏ꯫ ꯑꯩꯁꯨ ꯆꯔꯥ ꯍꯦꯟꯕ ꯆꯥꯕ ꯐꯪꯗꯕ ꯅꯨꯃꯤꯠꯇꯣ ꯌꯥꯝꯅ ꯌꯥꯎꯈ꯭ꯔꯦꯕ꯫" "ꯍꯥ? ꯑꯁꯦꯡꯕ꯭ꯔꯅꯦ ꯏꯆꯦ?" "ꯑꯁꯦꯡꯕꯅꯦ꯫ ꯑꯩꯁꯨ ꯂꯥꯏꯔꯕꯅꯦ꯫ ꯁꯛꯀ ꯃꯤꯡꯒ ꯐꯖꯕꯁꯤꯗ ꯏꯅꯥꯛ ꯈꯨꯟꯕꯤ ꯅꯨꯄꯤꯒ ꯃꯥꯜꯂꯤꯔꯕ? ꯑꯗꯣ ꯍꯧꯖꯤꯛꯇꯤ ꯆꯔꯥꯗꯤ ꯍꯦꯟꯗ꯭ꯔꯦꯗ꯫ ꯑꯩꯒꯤ ꯏꯄꯥꯗꯣ ꯀꯣꯅꯨꯡꯗ ꯅꯤꯡꯊꯧꯒꯤ ꯁꯒꯣꯜ ꯃꯌꯥꯝꯗꯨꯒꯤ ꯑꯃꯥꯡꯕ ꯁꯦꯡꯕꯒꯤ ꯊꯕꯛ ꯐꯪꯉꯦꯕ꯫ ꯑꯗꯨꯅ ꯍꯧꯖꯤꯛꯇꯤ ꯑꯩꯈꯣꯏ ꯆꯔꯥ ꯍꯦꯟꯗ꯭ꯔꯦ꯫" "ꯑꯗꯨꯗꯤ ꯏꯆꯦꯒꯤ ꯏꯄꯥꯗꯨꯒꯤ ꯃꯤꯡꯕꯨ ꯀꯔꯤ ꯀꯧꯕꯒꯦ? ꯑꯃꯨꯛꯇ ꯑꯩꯉꯣꯟꯗ ꯍꯥꯏꯕꯤꯌꯨꯕ꯫" "ꯑꯗꯨꯕꯨꯔꯣ, ꯅꯤꯃꯥꯏ ꯀꯧꯋꯦ, ꯅꯤꯃꯥꯏ꯫ ꯇꯨ, "ꯑꯩꯒꯤ ꯌꯨꯝ ꯌꯧꯔꯦ, ꯂꯥꯛꯑꯣ, ꯆꯥꯛ ꯆꯥꯔꯨ ꯂꯥꯛꯑꯣ꯫ ꯏꯃꯥ! ꯏꯃꯥ! ꯏꯕꯨꯡꯉꯣ! ꯀꯥꯏꯗ ꯂꯩꯒꯦ? ꯑꯩꯒꯤ ꯑꯔꯥꯡꯕꯤ ꯍꯜꯂꯛꯑꯕꯣ? ꯂꯥꯛꯑꯣꯍꯦ ꯅꯪꯁꯨ, ꯏꯀꯥꯏꯗꯅ ꯂꯩꯔꯅꯨ꯫" ꯆꯤꯡꯂꯦꯟ ꯁꯅꯥꯗꯣ ꯃꯉꯥꯂꯩꯃꯒꯤ ꯃꯇꯧꯗꯨꯗ ꯁꯨꯝ ꯅꯨꯡꯁꯤꯔꯛꯄ ꯐꯥꯎꯔꯛꯂꯝꯃꯤ꯫ ꯑꯗꯨꯒ ꯆꯤꯡꯂꯦꯟ ꯁꯅꯥꯕꯨ ꯃꯉꯥꯂꯩꯃꯅ ꯆꯥꯛ ꯍꯤꯟꯖꯥꯡ ꯊꯤꯗꯨꯅ ꯃꯕꯨꯛ ꯊꯟꯅꯁꯨ ꯄꯤꯖꯔꯝꯃꯤ꯫ ꯃꯃꯥꯒ ꯃꯧꯄ꯭ꯋꯥ ꯅꯤꯄꯥꯒꯅꯁꯨ ꯆꯤꯡꯂꯦꯟ ꯁꯅꯥꯕꯨ ꯌꯥꯝꯅ ꯅꯨꯡꯁꯤꯅ ꯇꯧꯕꯤꯔꯝꯃꯤ꯫ "ꯄꯨꯛ ꯊꯜꯂꯕꯣ? ꯊꯜꯂꯣꯗ, ꯑꯗꯨꯛ ꯌꯥꯝ ꯆꯥꯔꯕꯨ꯫ ꯑꯗꯨꯒ ꯆꯐꯨꯗ ꯆꯥꯛꯁꯨ ꯑꯃꯠꯇ ꯌꯥꯎꯗ꯭ꯔꯦꯕ꯫" "ꯏꯃꯥꯒꯤ ꯏꯕꯦꯝꯃ, ꯅꯪꯕꯨ ꯋꯥꯗꯣ ꯐꯖ ꯐꯖꯅ ꯉꯥꯡꯉꯨꯅꯦ ꯅꯪꯕꯣ꯫ ꯅꯨꯡꯁꯤꯗ꯭ꯔꯣ ꯅꯕꯨꯡꯁꯦ? ꯍꯔꯥꯎꯅ ꯆꯥꯛ ꯆꯥꯖꯔꯤꯁꯦ꯫" "ꯏꯕꯨꯡ ꯅꯠꯇꯦꯍꯦ, ꯑꯉꯥꯡꯅꯦ꯫ ꯑꯗꯨꯅ ꯑꯩꯉꯣꯟꯗ ꯏꯆꯦ ꯀꯧꯍꯜꯂꯤꯅꯦ꯫ ꯑꯗꯨꯒ ꯏꯃꯥ, ꯃꯥꯁꯦ ꯃꯕꯨꯛ ꯌꯥꯝꯅ ꯐꯕꯅꯦ꯫ ꯑꯩꯅ ꯍꯥꯏꯕ ꯋꯥꯗꯣ ꯃꯥ ꯀꯔꯤꯝ ꯈꯜꯂꯝꯃꯣꯏꯌꯦ꯫ ꯈꯟꯕ꯭ꯔꯅꯦ ꯆꯤꯡꯂꯦꯟ ꯁꯅꯥ ꯅꯪꯕꯣ?" "ꯈꯟꯗꯦꯗ ꯏꯆꯦ꯫" "ꯑꯩꯅ ꯍꯥꯏꯗ꯭ꯔꯥ ꯏꯃꯥ, ꯀꯩꯝ ꯈꯜꯂꯝꯃꯣꯏꯅ?" "ꯑꯩꯗꯤ ꯑꯩꯒꯤ ꯏꯆꯥ ꯅꯨꯄꯤꯁꯦ ꯀꯃꯥꯏꯅ ꯉꯥꯡꯅꯒꯅꯤ? ꯏꯕꯨꯡꯉꯣ, ꯅꯆꯟꯅꯨꯄꯤꯁꯦ ꯃꯉꯥꯎ ꯈꯔ ꯊꯤꯖꯕꯅꯤ, ꯃꯕꯨꯛꯇꯗꯤ ꯀꯔꯤꯃꯠꯇ ꯂꯩꯖꯗꯕꯅꯤ꯫ ꯑꯗꯨꯅ ꯏꯕꯨꯡꯉꯣ, ꯅꯪ ꯂꯥꯟꯅ ꯅꯆꯟꯅꯨꯄꯤꯗ ꯈꯟꯒꯅꯨꯀꯣ꯫ ꯑꯗꯣ ꯏꯕꯨꯡꯉꯣꯕꯨ ꯍꯧꯖꯤꯛꯅ ꯀꯗꯥꯏꯗ ꯑꯃꯨꯛ ꯆꯠꯀꯗꯧꯔꯤꯕꯅꯣ? ꯅꯨꯃꯤꯠꯇꯤ ꯇꯥꯗꯧꯔꯦ꯫" "ꯏꯃꯥ, ꯃꯥꯂꯦꯝ ꯑꯁꯦ ꯌꯥꯝꯅ ꯆꯥꯎꯋꯦ, ꯆꯠꯂꯤꯈꯩ ꯂꯣꯏꯕ ꯅꯥꯏꯗꯦ꯫ ꯑꯗꯨꯅ ꯏꯃꯥ, ꯅꯆꯥꯒꯤ ꯄꯨꯟꯁꯤꯁꯤꯅ ꯍꯤꯡꯂꯤꯕ ꯃꯈꯩꯗꯤ ꯑꯗꯨꯝ ꯆꯠꯈꯤꯅꯤ, ꯑꯃꯝꯕ ꯑꯉꯥꯟꯕ ꯈꯥꯏꯗꯅ, ꯊꯋꯥꯏꯒ ꯍꯛꯆꯥꯡꯒꯅ ꯈꯥꯏꯅꯗ꯭ꯔꯤꯕ ꯐꯥꯎꯕꯗꯤ꯫ ꯑꯗꯨꯗꯤ ꯏꯃꯥ, ꯑꯩ ꯑꯃꯨꯛ ꯆꯠꯆꯔꯒꯦ꯫ ꯉꯁꯤ ꯏꯃꯥꯒ ꯏꯆꯦꯒꯅ ꯑꯩꯒꯤ ꯑꯔꯥꯝ ꯈꯧꯔꯥꯡꯕꯕꯨ ꯀꯣꯛꯍꯟꯕꯤꯔꯤꯕꯁꯦ ꯅꯆꯥꯅ ꯄꯨꯟꯁꯤꯗ ꯀꯥꯎꯕ ꯉꯝꯗꯕ ꯑꯣꯏꯖꯒꯦꯀꯣ꯫" ꯆꯤꯡꯂꯦꯟ ꯁꯅꯥꯒꯤ ꯋꯥꯗꯨ ꯇꯥꯕꯗ ꯃꯉꯥꯂꯩꯃ ꯃꯃꯥ ꯃꯆꯥꯗ ꯃꯄꯤ ꯃꯔꯥ ꯆꯦꯟꯗꯨꯅ ꯀꯞꯂꯛꯂꯝꯃꯤ꯫ ꯃꯉꯥꯂꯩꯃꯅ, "ꯆꯤꯡꯂꯦꯟ ꯁꯅꯥ, ꯑꯃꯨꯛꯇ ꯉꯥꯏꯈꯨꯑꯣ꯫ ꯅꯪꯒꯤ ꯐꯤꯔꯣꯜꯗꯣ ꯂꯣꯏꯅ ꯁꯦꯒꯥꯏꯔꯦ꯫ ꯑꯩ ꯐꯣꯠꯄꯤꯈꯤꯒꯦ, ꯅꯠꯇ꯭ꯔꯕꯗꯤ ꯅꯁꯥꯗ ꯇꯤꯟ ꯆꯪꯂꯅꯤꯌꯦ꯫" "ꯏꯕꯨꯡꯉꯣ, ꯅꯆꯟꯅꯨꯄꯤꯅ ꯍꯥꯏꯔꯤꯁꯦ ꯑꯃꯨꯛꯇ ꯌꯥꯎ, ꯅꯠꯇ꯭ꯔꯕꯗꯤ ꯑꯍꯤꯡ ꯆꯨꯞꯄ ꯀꯞꯇꯨꯅ ꯑꯗꯨꯝ ꯂꯩꯔꯅꯤ꯫ ꯀꯗꯥꯏ ꯀꯗꯥꯏ, ꯅꯆꯟꯅꯨꯄꯤꯗ ꯑꯃꯨꯛꯇ ꯐꯣꯠꯍꯜꯂꯨ꯫ ꯑꯗꯣ ꯏꯆꯥꯒꯤ ꯐꯤꯔꯣꯜꯁꯦ ꯐꯣꯠꯂꯤꯉꯩꯗ ꯏꯆꯥꯗꯤ ꯀꯔꯤ ꯐꯤ ꯍꯣꯡꯗꯨꯅ ꯂꯩꯒꯅꯤ? ꯃꯄꯥꯒꯤꯁꯨ ꯂꯣꯏꯅ ꯄꯨꯗꯨꯅ ꯆꯠꯈ꯭ꯔꯦ꯫ ꯏꯃꯥꯒꯤ ꯐꯅꯦꯛ ꯑꯃꯟꯕ ꯑꯃ ꯂꯧꯊꯣꯛꯑꯒ ꯉꯥꯏꯍꯥꯛ ꯁꯦꯠꯍꯜꯂꯨ ꯀꯩꯗꯧꯔꯒꯦ? ꯐꯣꯠꯄꯁꯨ ꯌꯥꯝꯅ ꯀꯨꯏꯗꯧꯕꯁꯨ ꯅꯠꯇꯦ꯫" "ꯌꯥꯅꯤꯗ, ꯐꯣꯠꯄꯤꯔꯅꯨ꯫ ꯑꯩ ꯁꯦꯒꯥꯏꯕꯁꯦ ꯁꯦꯠꯄ ꯑꯗꯨꯝ ꯍꯩꯅꯔꯦꯕ꯫" ꯑꯩꯒꯤ ꯏꯆꯥꯅꯨꯄꯤꯁꯤꯗꯤꯕꯀꯣ꯫ ꯏꯕꯨꯡꯉꯣ, ꯅꯆꯟꯅꯨꯄꯤꯁꯦ ꯄꯪꯉꯥꯡ ꯉꯥꯡꯕꯅꯤ, ꯅꯪ ꯀꯩꯝꯇ ꯈꯟꯒꯅꯨꯀꯣ꯫" ꯃꯉꯥꯜꯂꯩꯃꯒꯤ ꯃꯧꯄ꯭ꯋꯥ ꯅꯤꯄꯥꯅ, "ꯏꯌꯥꯝꯕ, ꯈꯨꯗꯩꯁꯤꯗ ꯂꯩꯖꯔꯦ꯫ ꯑꯗꯨꯒ ꯑꯩꯈꯣꯏ ꯏꯆꯦꯁꯦ ꯁꯣꯅꯣ ꯆꯨꯕꯅꯤ ꯏꯌꯥꯝꯕ꯫" "ꯏꯁ, ꯑꯩꯕꯨ ꯉꯥꯎꯕꯅꯤ ꯁꯣꯅꯣ ꯆꯨꯕꯅꯤ ꯀꯥꯏꯅ꯫ ꯍꯧꯅꯨꯍꯦ ꯑꯉꯥꯡ ꯅꯪ꯫" "ꯌꯥꯔꯦ, ꯌꯥꯔꯦ, ꯅꯆꯤꯟ ꯅꯅꯥꯎꯄꯥ ꯑꯃꯨꯛ ꯈꯠꯅꯔꯛꯂꯅꯨ꯫ ꯑꯗꯣ ꯏꯕꯨꯡꯉꯣ, ꯅꯪꯕꯨ ꯁꯨꯃꯥꯏꯅ ꯀꯣꯏꯆꯠ ꯆꯠꯇꯨꯅ ꯂꯩꯗꯣꯏ ꯁꯔꯨꯛꯄꯨꯗꯤꯅꯦ, ꯅꯪꯁꯨ ꯀꯣꯅꯨꯡꯗ ꯂꯥꯏꯔꯕ ꯑꯩꯒꯤ ꯏꯄꯨꯔꯣꯏꯕꯅ ꯇꯧꯔꯤꯕ ꯊꯕꯛꯇꯣ ꯌꯥꯎꯔꯒꯦꯔꯣ? ꯑꯗꯨ ꯑꯣꯏꯔꯕꯗꯤ ꯏꯕꯨꯡꯉꯣꯁꯨ ꯆꯥꯕ ꯊꯛꯄ ꯋꯥꯠꯂꯔꯣꯏ, ꯂꯩꯐꯝ ꯆꯥꯐꯝꯁꯨ ꯐꯪꯂꯅꯤ꯫ ꯍꯣꯏ, ꯊꯕꯛꯇꯣ ꯈꯔꯕꯨꯗꯤ ꯅꯝꯊꯤ ꯍꯥꯏꯀꯣ꯫ ꯅꯝꯊꯤꯔꯕꯁꯨ ꯊꯕꯛ ꯍꯥꯏꯁꯤꯗꯤ ꯊꯕꯛꯅꯤ ꯀꯩꯅꯣ, ꯑꯐꯪ ꯑꯐꯪꯕ ꯁꯨꯒꯗꯕꯅꯤ꯫ ꯑꯗꯣ ꯅꯪꯕꯨ ꯀꯔꯤ ꯈꯜꯂꯤꯒꯦꯅꯦ? ꯅꯪꯅ ꯌꯥꯔꯗꯤꯅꯦ, ꯑꯩꯒꯤ ꯏꯄꯨꯔꯣꯏꯕꯗꯣ ꯍꯌꯦꯡ ꯍꯪꯆꯤꯠ ꯌꯨꯝꯗ ꯂꯥꯛꯀꯅꯤ꯫ ꯑꯗꯨꯗ ꯅꯪꯒꯤ ꯍꯥꯏꯅꯍꯟꯒꯦꯕ꯫ ꯌꯥꯁꯨ ꯌꯥꯔꯛꯀꯅꯤ꯫ ꯃꯣꯏꯅ ꯄꯥꯝꯂꯤꯁꯦ ꯅꯍꯥ ꯑꯀꯟꯕꯅꯤ꯫" "ꯏꯃꯥ, ꯃꯥꯗꯤ ꯀꯟꯗꯕꯅꯦ, ꯌꯥꯝꯅ ꯁꯣꯟꯕꯅꯦ꯫ ꯑꯩꯒꯤ ꯑꯔꯥꯡꯕꯤ ꯃꯆꯥꯗꯨ ꯐꯥꯎꯕ ꯐꯥꯕ ꯉꯝꯗꯕꯅꯦ꯫" "ꯑꯣꯟꯊꯣꯛꯄꯅꯤꯗꯀꯣ ꯏꯕꯦꯝꯃ ꯅꯪꯁꯦ꯫ ꯑꯗꯣ ꯏꯕꯨꯡꯉꯣꯅ ꯀꯔꯤ ꯈꯜꯂꯤꯅꯣ ꯏꯃꯥꯗ ꯍꯥꯏꯌꯨꯗꯅ꯫ ꯏꯆꯥꯅꯕꯨ ꯌꯥꯔꯗꯤꯅꯦ, ꯑꯩꯒꯤ ꯏꯄꯨꯔꯣꯏꯕꯅ ꯌꯨꯝꯗ ꯂꯥꯛꯇ꯭ꯔꯤꯕ ꯐꯥꯎꯕꯗꯤ ꯇꯨ, ꯑꯩꯈꯣꯏꯒꯤ ꯁꯨꯃꯥꯡ ꯃꯇꯣꯟꯗ ꯂꯩꯔꯤꯕ ꯁꯪꯒꯣꯏ ꯃꯆꯥꯁꯤꯗ ꯏꯆꯥꯅ ꯅꯨꯃꯤꯠ ꯈꯔꯅꯤ ꯂꯩꯕ ꯌꯥꯒꯅꯤꯅꯦ꯫ ꯑꯗꯨꯒꯅꯦ, ꯑꯩꯈꯣꯏꯒꯤ ꯁꯪꯒꯣꯏꯁꯦ ꯇꯦꯛ ꯇꯧꯔꯕꯅꯦ, ꯌꯥꯝ ꯀꯟꯅ ꯉꯥꯊꯕꯗꯤ ꯌꯥꯗꯦꯀꯣ꯫ ꯑꯁ, ꯑꯩꯗꯤ ꯀꯃꯥꯏꯅ ꯇꯧꯒꯅꯤ ꯑꯩꯒꯤ ꯏꯆꯥꯅꯨꯄꯤꯁꯤꯕꯣ?" ꯃꯉꯥꯜꯂꯩꯃꯒꯤ ꯃꯃꯥꯒꯤ ꯋꯥꯗꯣ ꯆꯤꯡꯂꯦꯟꯁꯅꯥꯅ ꯃꯉꯥꯜꯂꯩꯃꯒꯤ ꯃꯅꯥꯛꯇ ꯂꯩꯅꯤꯡꯃꯟꯗꯨꯅ ꯍꯣꯏ ꯍꯥꯏꯅ ꯌꯥꯔꯝꯃꯤ꯫ ꯑꯗꯨꯅ ꯃꯉꯥꯜꯂꯩꯃꯒ ꯃꯃꯥꯒꯅ ꯁꯪꯒꯣꯏ ꯑꯗꯣ ꯆꯤꯡꯂꯦꯟꯁꯅꯥꯅ ꯂꯩꯅꯕ ꯍꯥꯏꯗꯨꯅ ꯁꯤꯠꯇꯣꯛ ꯇꯩꯊꯣꯛꯇꯨꯅ ꯁꯦꯡꯗꯣꯛꯄꯤꯔꯝꯃꯤ꯫ ꯑꯗꯨꯒ ꯇꯨꯝꯐꯝꯁꯨ ꯁꯦꯝꯗꯨꯅ ꯆꯤꯡꯂꯦꯟꯁꯅꯥꯕꯨ ꯂꯩꯍꯜꯂꯝꯃꯤ꯫ ꯅꯨꯃꯤꯗꯥꯡꯒꯤ ꯃꯇꯝ, ꯃꯤ ꯂꯣꯏꯅ ꯇꯨꯝꯅꯈꯤꯕ ꯇꯥꯟꯖꯥ ꯌꯦꯡꯂꯒ ꯆꯤꯡꯂꯦꯟꯁꯅꯥ ꯇꯨꯃꯤꯟꯅ ꯀꯣꯅꯨꯡꯗ ꯆꯠꯇꯨꯅ ꯃꯃꯥꯗ ꯃꯉꯥꯜꯂꯩꯃꯒꯤ ꯃꯔꯝꯗꯁꯨ ꯃꯄꯥꯅ ꯀꯣꯅꯨꯡꯗ ꯊꯕꯛ ꯇꯧꯕꯗꯨꯅ ꯂꯩꯕꯗꯨꯁꯨ ꯂꯣꯏꯅ ꯍꯥꯏꯔꯝꯃꯤ꯫ ꯑꯗꯨꯒ ꯆꯤꯡꯂꯦꯟꯁꯅꯥ ꯇꯨꯃꯤꯟꯅ ꯑꯃꯨꯛ ꯃꯉꯥꯜꯂꯩꯃꯒꯤ ꯌꯨꯝꯗ ꯑꯃꯨꯛ ꯍꯜꯂꯛꯂꯝꯃꯤ꯫ ꯆꯤꯡꯂꯦꯟꯁꯅꯥꯒꯤ ꯃꯃꯥꯁꯨ ꯃꯆꯥꯅꯨꯄꯥꯒꯤ ꯄꯥꯎꯗꯨ ꯇꯥꯔꯨꯕꯗꯒꯤ ꯌꯥꯝꯅ ꯍꯔꯥꯎꯔꯗꯨꯅ ꯃꯉꯥꯜꯂꯩꯃꯒꯤ ꯃꯄꯥꯗꯨ ꯆꯤꯡꯂꯦꯟꯁꯅꯥꯒꯤ ꯃꯃꯥꯅ ꯊꯕꯛ ꯁꯨꯍꯟꯗꯕꯤꯗ ꯑꯇꯩ ꯊꯕꯛ ꯁꯦꯟꯅꯍꯟꯗꯨꯅ ꯌꯥꯝ ꯅꯨꯡꯉꯥꯏꯅ ꯀꯣꯅꯨꯡꯗ ꯊꯝꯕꯤꯔꯝꯃꯤ꯫ ꯑꯗꯨꯕꯨ ꯅꯣꯡ ꯅꯤꯅꯤ ꯍꯨꯝꯅꯤꯒꯤ ꯃꯇꯨꯡꯗꯗꯤ ꯃꯉꯥꯜꯂꯩꯃꯕꯨ ꯄꯥꯝꯖꯕ ꯈꯨꯜ ꯑꯗꯨꯒꯤ ꯁꯦꯟꯖꯥꯎ ꯄꯥꯏꯕ, ꯏꯅꯥꯛ ꯈꯨꯟꯕ, ꯃꯇꯨ ꯃꯆꯥꯁꯨ ꯂꯩꯔꯕ ꯁꯅꯥꯍꯟꯅ ꯑꯅꯦꯛꯄ ꯅꯍꯥ ꯈꯔ ꯄꯨꯗꯨꯅ ꯃꯉꯥꯜꯂꯩꯃꯒꯤ ꯌꯨꯝꯗ ꯂꯥꯛꯂꯝꯃꯤ꯫ ꯁꯅꯥꯍꯟꯅ ꯂꯥꯛꯄ ꯃꯇꯝ ꯑꯗꯨꯗ ꯆꯤꯡꯂꯦꯟꯁꯅꯥꯗꯤ ꯃꯉꯥꯜꯂꯩꯃꯒꯤ ꯃꯃꯥꯒꯤ ꯃꯇꯦꯡ ꯄꯥꯡꯗꯨꯅ ꯏꯪꯈꯣꯜꯗ ꯂꯩꯕꯥꯛ ꯇꯧꯗꯨꯅ ꯄꯣꯠ ꯊꯥꯔꯝꯃꯤ꯫ ꯑꯗꯨꯒ ꯃꯉꯥꯜꯂꯩꯃꯒ ꯃꯧꯄ꯭ꯋꯥ ꯅꯤꯄꯥꯒꯅ ꯄꯣꯠ ꯊꯥꯔꯤꯕꯗꯨ ꯄꯨꯈ꯭ꯔꯤꯗꯒꯤ ꯏꯁꯤꯡ ꯁꯣꯛꯇꯨꯅ ꯆꯥꯏꯗꯨꯅ ꯂꯩꯔꯝꯃꯤ꯫ "ꯏꯃꯥ, ꯏꯆꯦ, ꯃꯤ ꯐꯠꯇꯕꯁꯦ ꯉꯁꯤꯁꯨ ꯃꯤ ꯄꯨꯔꯒ ꯑꯩꯈꯣꯏꯗ ꯂꯥꯛꯏꯁꯦ ꯀꯔꯤꯒꯤꯅꯣ?" "ꯀꯅꯥꯗꯅꯣ ꯏꯕꯨꯡꯉꯣ ꯅꯪꯅ ꯃꯤ ꯐꯠꯇꯕꯅ ꯍꯥꯏꯗꯨꯕꯣ? ꯑꯦ, ꯑꯁꯤꯗꯤ ꯁꯅꯥꯍꯟꯅꯤꯅꯦ꯫ ꯀꯔꯤꯒꯤꯅꯣ ꯃꯥꯅ ꯃꯤ ꯄꯨꯔꯒ ꯌꯥꯝ ꯁꯥꯎꯅ ꯑꯩꯈꯣꯏꯗ ꯆꯪꯂꯛꯏꯕꯁꯦ? ꯑꯩ ꯚꯥꯞ ꯇꯥꯔꯦ꯫ ꯑꯩꯒꯤ ꯏꯆꯥꯅꯨꯄꯤꯁꯦ ꯄꯤꯌꯣꯅ ꯍꯥꯏꯕ ꯑꯃꯨꯛ ꯂꯥꯛꯄ ꯁꯣꯏꯗꯅ ꯑꯣꯏꯔꯝꯒꯅꯤ꯫ ꯏꯃꯥꯒꯤ ꯏꯕꯦꯝꯃ, ꯂꯥꯎ, ꯏꯃꯥꯒꯤ ꯇꯨꯡꯗ ꯂꯩꯔꯣ ꯂꯥꯎ꯫ ꯃꯁꯤꯒꯤ ꯏꯀꯥꯏ ꯈꯪꯗꯕ ꯃꯥꯏ ꯊꯥꯕꯁꯦ ꯏꯆꯥꯒ ꯐꯥꯔꯒ ꯑꯃꯨꯛ ꯄꯨꯒꯦ ꯍꯥꯏꯔꯛꯀꯅꯤ꯫" "ꯏꯃꯥ, ꯑꯩ ꯀꯤꯌꯦ꯫ ꯑꯩ ꯐꯥꯕ ꯂꯥꯛꯏꯔꯣ ꯃꯣꯏꯒꯤꯁꯦ? ꯆꯤꯡꯂꯦꯟꯁꯅꯥ, ꯅꯪꯁꯨ ꯂꯥꯛꯑꯣ꯫ ꯏꯃꯥꯒꯤ ꯃꯇꯨꯡꯗ ꯂꯩꯁꯦꯕ꯫" "ꯏꯃꯥ, ꯑꯩꯗꯤ ꯏꯆꯦꯕꯨ ꯐꯥꯔꯕꯗꯤ ꯑꯩꯗꯤ ꯊꯥꯡꯖꯧꯁꯤꯅ ꯌꯥꯟꯒꯅꯤ꯫" "ꯏꯕꯨꯡꯉꯣ, ꯃꯗꯨ ꯐꯠꯇꯦ, ꯃꯗꯨ ꯌꯥꯗꯦꯀꯣ꯫ ꯂꯥꯎ, ꯏꯃꯥꯒꯤ ꯇꯨꯡꯗ ꯂꯩꯔꯣ ꯂꯥꯎ꯫" ꯇꯧꯔꯤꯕ ꯃꯇꯧꯗꯨꯗ ꯆꯤꯡꯂꯦꯟꯁꯅꯥꯗꯤ ꯄꯨꯡꯉꯛ ꯉꯛꯂꯝꯃꯤ꯫ "ꯅꯣꯏ ꯃꯁꯤꯒꯤ ꯅꯨꯄꯥꯁꯦ ꯍꯥꯟꯅ ꯐꯥꯔ ꯊꯝꯃꯨ꯫ ꯂꯝ ꯍꯦꯜꯂꯗꯤ ꯐꯨꯖꯤꯜꯂꯨ꯫ ꯃꯤ ꯎꯁꯤꯠꯇꯕ ꯁꯥꯗꯅ ꯑꯩꯒꯤ ꯅꯨꯄꯤꯒꯤ ꯌꯨꯝꯗꯒ ꯂꯩꯁꯤꯟꯗꯅ꯫ ꯍꯦ, ꯑꯩꯅ ꯅꯣꯏ ꯅꯃꯥ ꯅꯆꯥꯗ ꯀꯔꯤ ꯍꯥꯏ? ꯌꯨꯝ ꯑꯁꯤꯗ ꯅꯨꯄꯥ ꯑꯃꯠꯇ ꯆꯪꯕ ꯌꯥꯔꯣꯏ꯫ ꯅꯨꯄꯥ ꯑꯃꯠꯇꯒ ꯑꯩꯒꯤ ꯃꯉꯥꯜꯂꯩꯃꯒ ꯎꯅꯍꯟꯕ, ꯇꯤꯟꯅꯍꯟꯕ ꯌꯥꯔꯣꯏꯅ ꯍꯟꯖꯤꯟ ꯍꯟꯖꯤꯟ ꯍꯥꯏꯕ ꯅꯠꯇ꯭ꯔꯣ? ꯑꯗꯨꯒ ꯅꯃꯥ ꯅꯆꯥꯅ ꯑꯩꯒꯤ ꯃꯥꯌꯣꯛꯇ ꯑꯩꯕꯨ ꯀꯤꯗꯗꯨꯅ ꯌꯨꯝꯗ ꯑꯣꯏꯅ ꯃꯊꯣꯡ ꯃꯔꯝ ꯈꯪꯗꯕ ꯅꯨꯄꯥꯁꯦ ꯊꯝꯖꯤꯜꯂꯤꯕꯅꯤꯅꯦ꯫ ꯑꯗꯨꯗꯤ ꯁꯦꯟꯖꯥꯎ ꯄꯥꯏꯕ ꯁꯅꯥꯍꯜ ꯑꯩꯅ ꯍꯧꯖꯤꯛ ꯀꯔꯤ ꯇꯧꯒꯦ ꯍꯥꯏꯗꯣ ꯌꯦꯡꯉꯣꯗꯅ꯫ ꯍꯩ, ꯅꯨꯄꯥꯁꯦ ꯐꯥꯔꯒ ꯃꯈꯣꯡ ꯃꯈꯨꯠ ꯄꯨꯟꯁꯤꯜꯂꯨ꯫ ꯄꯨꯟꯁꯤꯜꯂꯨꯅꯦ ꯅꯣꯏꯕꯣ!" "ꯌꯥꯔꯣꯏ꯫ ꯆꯤꯡꯂꯦꯟꯁꯅꯥꯁꯦ ꯍꯦꯛ ꯁꯣꯛꯄꯗ ꯑꯩꯅ ꯀꯩꯗꯧꯒꯦ ꯌꯦꯡꯉꯣ꯫ ꯏꯕꯨꯡꯉꯣ, ꯊꯥꯡꯖꯧꯗꯣ ꯏꯆꯦꯗ ꯄꯤꯔꯛꯑꯣ꯫ ꯉꯁꯤꯗꯤ ꯅꯨꯄꯤꯗ ꯆꯣꯞꯄ ꯑꯍꯜꯁꯦ ꯊꯥꯡꯖꯧꯁꯤꯅ ꯌꯥꯟꯒꯦ꯫" "ꯁꯦ ꯏꯆꯦ, ꯑꯩꯅ ꯌꯣꯝꯄꯥꯛꯁꯦ ꯄꯥꯏꯒꯦ, ꯑꯗꯨꯒ ꯌꯥꯟꯃꯤꯟꯅꯁꯤ ꯏꯆꯦ꯫" "ꯏꯆꯥ ꯁꯥ, ꯀꯔꯤꯅꯣ ꯃꯤ ꯅꯣꯏ ꯑꯅꯤꯅ ꯇꯧꯔꯤꯕꯗꯨꯕꯣ? ꯁꯦ, ꯌꯣꯝꯄꯥꯛ ꯊꯥꯡꯖꯧꯗꯣ ꯊꯝꯃꯨꯅꯦ ꯅꯣꯏ ꯑꯅꯤꯕꯨ ꯑꯃꯨꯛꯇ꯫" "ꯊꯝꯃꯣꯏ ꯏꯃꯥ, ꯆꯤꯡꯂꯦꯟꯁꯅꯥꯗ ꯍꯦꯛ ꯁꯣꯛꯄ ꯃꯤꯗꯣ ꯊꯥꯡꯁꯤꯅ ꯌꯥꯟꯗꯣꯏꯅꯦ꯫ ꯑꯩꯉꯣꯟꯗ ꯐꯥꯕꯗꯨꯅ ꯊꯥꯡꯖꯧꯁꯤꯅ ꯊꯤꯟꯗꯣꯏꯅꯦ꯫ ꯆꯤꯡꯂꯦꯟꯁꯅꯥ, ꯅꯪ ꯏꯆꯦꯒꯤ ꯇꯨꯡꯗ ꯂꯩꯌꯣ꯫ ꯅꯆꯦ ꯂꯩ, ꯅꯪ ꯀꯔꯤꯃꯠꯇ ꯀꯤꯒꯅꯨꯀꯣ꯫" ꯃꯉꯥꯜꯂꯩꯃꯒꯤ ꯃꯇꯧꯗꯣ ꯅꯤꯡꯊꯧ ꯆꯤꯡꯂꯦꯟꯁꯅꯥꯗꯤ ꯅꯨꯡꯁꯤꯕꯅꯁꯨ ꯂꯣꯏꯔꯝꯃꯤ, ꯑꯗꯨꯒ ꯅꯣꯛꯅꯤꯡꯕꯁꯨ ꯐꯥꯎꯔꯝꯃꯤ꯫ "ꯃꯁꯛ ꯏꯐ ꯐꯖꯈꯩ, ꯃꯥꯒꯤ ꯁꯤꯒꯨꯝꯕ ꯃꯇꯧꯁꯤꯗꯅꯤ ꯁꯅꯥꯍꯜ ꯑꯩꯅ ꯏꯇꯨ ꯏꯆꯥꯒ ꯅꯨꯡꯁꯤꯗꯈꯩ ꯃꯉꯣꯟꯗ ꯉꯥꯎꯔꯤꯕ, ꯄꯥꯝꯖꯔꯤꯕꯁꯦ꯫ ꯍꯥꯏ, ꯅꯣꯏ ꯀꯩꯗꯧꯔꯤꯒꯦ? ꯅꯤꯄꯥꯁꯦ ꯐꯥꯎꯅꯦ, ꯑꯩ ꯊꯕꯛ ꯇꯧꯒꯦꯅꯦ꯫" ꯑꯅꯦꯛꯄ ꯃꯤꯁꯤꯡꯗꯨꯅ, "ꯀꯥꯏꯗꯩꯅꯣꯗ ꯏꯌꯥꯝꯕ, ꯃꯉꯥꯜꯂꯩꯃꯒꯤ ꯉꯁꯤꯒꯤ ꯃꯇꯧꯁꯤꯗꯤ ꯀꯩꯅꯣꯝꯅꯤ꯫ ꯅꯨꯄꯥꯁꯦ ꯐꯥꯗꯧꯕꯒ ꯇꯜꯂꯦ꯫ ꯑꯃꯨꯛ ꯃꯉꯥꯜꯂꯩꯃꯅ ꯄꯥꯏꯔꯤꯕ ꯊꯥꯡꯁꯤꯅ ꯑꯩꯈꯣꯏꯗ ꯌꯥꯟꯁꯤꯜꯂꯛꯑꯗꯤ ꯏꯍꯦꯅ꯫" ꯁꯅꯥꯍꯟꯅ, "ꯏꯌꯥ, ꯑꯣꯟꯊꯣꯛꯅ ꯄꯥꯡꯈꯤꯗ꯭ꯔꯦꯗꯀꯣ ꯅꯣꯏꯁꯦ꯫ ꯅꯣꯏꯅ ꯊꯧꯅꯥ ꯐꯔꯤꯕ ꯀꯜꯂꯤꯁꯦ ꯑꯩꯉꯣꯟꯗꯒꯤ ꯅꯊꯤꯕꯣꯡ ꯆꯥꯕ, ꯅꯊꯤꯕꯣꯡ ꯊꯛꯄ ꯈꯛꯇꯅꯤꯅꯦ, ꯍꯥ? ꯃꯤꯊꯤꯕꯣꯡꯁꯤꯡꯁꯤꯗꯤ꯫ ꯑꯗꯨꯒꯅꯦ ꯃꯉꯥꯜꯂꯩꯃ, ꯑꯩꯁꯤ ꯅꯪꯒꯤ ꯅꯄꯨꯔꯣꯏꯕ ꯑꯣꯏꯗꯧꯒꯤ ꯉꯥꯏꯗꯨꯅ ꯂꯩꯔꯤꯕ ꯁꯦꯟꯖꯥꯎ ꯄꯥꯏꯕ ꯅꯨꯄꯥ ꯊꯣꯛꯄ ꯁꯅꯥꯍꯟꯗꯨꯅꯤꯅꯦ꯫ ꯁꯦ, ꯊꯥꯡꯗꯣ ꯃꯈꯥꯗ ꯊꯝꯃꯣ, ꯑꯗꯨꯒ ꯑꯃꯣꯠꯄ ꯅꯨꯄꯥꯗꯣ ꯑꯩꯉꯣꯟꯗ ꯄꯤꯔꯛꯑꯣ꯫ ꯃꯤ ꯑꯇꯩꯗ ꯇꯧꯈꯤꯕꯒꯨꯝ ꯃꯥꯁꯨ ꯃꯈꯣꯡ ꯃꯈꯨꯠ ꯄꯨꯟꯁꯤꯜꯂꯒ ꯂꯝꯖꯥꯎ ꯁꯣꯔꯣꯛꯇ ꯆꯤꯡꯂꯒ ꯐꯨ ꯐꯨꯗꯅ ꯄꯨꯒꯦ꯫ ꯃꯤ ꯑꯃꯠꯇꯅ ꯑꯩꯒꯤ ꯅꯨꯄꯤ ꯃꯉꯥꯜꯂꯩꯃꯗ ꯃꯃꯤꯠꯅ ꯍꯪꯒꯠꯂꯒ ꯐꯥꯎꯕ ꯌꯦꯡꯕ ꯉꯝꯗꯅꯕ꯫ ꯀꯗꯥꯏ? ꯊꯥꯡꯗꯣ ꯃꯈꯥꯗ ꯊꯝꯃꯨꯅꯦ ꯑꯩꯒꯤ ꯅꯨꯄꯤ ꯅꯪꯕꯣ꯫" "ꯏꯃꯥ, ꯃꯁꯤꯒꯤ ꯑꯍꯜꯁꯦ ꯑꯩ ꯌꯥꯝ ꯍꯩꯅꯗꯦ, ꯌꯥꯝꯅ ꯇꯨꯀꯠꯆꯩꯌꯦ꯫ ꯃꯥꯅ ꯑꯩꯈꯣꯏꯗ ꯍꯦꯛ ꯍꯦꯛ ꯂꯥꯛꯑꯒ ꯁꯨꯃꯥꯏꯅ ꯇꯧꯔꯤꯁꯦ ꯀꯩꯒꯤꯅꯣ? ꯃꯥ ꯑꯩꯒꯤ ꯏꯄꯥ ꯌꯨꯝꯗ ꯂꯩꯇꯦꯅ ꯎꯁꯤꯠꯇ꯭ꯔꯤꯕ꯭ꯔꯣ? ꯀꯔꯤꯅꯣ ꯁꯅꯥꯍꯜ, ꯅꯪꯅ ꯈꯜꯂꯤꯕꯁꯦ? ꯅꯇꯨ ꯅꯆꯥ ꯂꯩꯔꯕ ꯅꯪꯅ ꯑꯩꯒꯤ ꯑꯉꯥꯡ ꯑꯣꯏꯔꯤꯕ ꯏꯆꯥꯅꯨꯄꯤꯁꯤꯕꯨ ꯅꯇꯨ ꯑꯗꯨꯛ ꯌꯥꯝꯅ ꯑꯣꯏꯅꯤꯡꯂꯤꯕꯗꯤ? ꯅꯪꯒꯤꯁꯦ ꯏꯄꯨꯔꯣꯏꯕ ꯌꯨꯝꯗ ꯂꯩꯇꯦ ꯍꯥꯏꯗꯨꯅ ꯎꯁꯤꯠꯇ꯭ꯔꯤꯕ꯭ꯔꯥ? ꯍꯥ? ꯅꯪ ꯃꯃꯥ ꯑꯩꯅ ꯀꯔꯤ ꯇꯧꯕ ꯉꯝꯕꯒꯦꯗꯣ ꯌꯦꯡꯅꯤꯡꯕ꯭ꯔꯥ, ꯍꯥ?" "ꯇꯨꯃꯤꯟꯅ ꯂꯩꯌꯨ, ꯇꯥꯅꯤꯡꯗꯦ꯫ ꯑꯩꯅ ꯍꯥꯟꯅꯗꯒꯤ ꯅꯇꯩ ꯅꯅꯥꯎꯗ ꯍꯥꯏꯈ꯭ꯔꯕ ꯅꯠꯇ꯭ꯔꯣ? ꯅꯆꯥꯅꯨꯄꯤꯁꯦ ꯑꯩꯒꯤꯅꯤ, ꯀꯅꯥꯝꯇꯒꯤ ꯑꯣꯏꯕ ꯌꯥꯔꯣꯏꯅ꯫ ꯑꯗꯨꯒ ꯀꯔꯤꯒꯤ ꯌꯨꯝꯁꯤꯗ ꯃꯁꯛ ꯈꯪꯗꯕ ꯅꯨꯄꯥꯁꯦ ꯊꯝꯂꯤ? ꯃꯥ ꯀꯅꯥꯅꯣ, ꯀꯗꯥꯏꯗꯒꯤꯅꯣ? ꯃꯥ ꯑꯔꯣꯟꯕ ꯄꯥꯎ ꯄꯨꯕ ꯃꯤꯔꯥ? ꯅꯠꯇ꯭ꯔꯒ ꯅꯆꯥꯅꯨꯄꯤꯁꯤ ꯅꯨꯄꯥꯁꯤꯗ ꯇꯨꯃꯤꯟꯅ ꯄꯤꯒꯦ ꯈꯜꯂꯤꯔꯥ?" "ꯀꯨꯁꯤꯅꯤ꯫ ꯅꯪꯒꯨꯝꯕ ꯅꯇꯨ ꯅꯆꯥ ꯅꯨꯡꯁꯤꯕ ꯈꯪꯗꯕ, ꯁꯟ ꯍꯨꯔꯥꯟꯕ ꯃꯥꯟꯕ ꯅꯨꯄꯤꯗ ꯆꯣꯞꯄ ꯅꯪꯉꯣꯟꯗ ꯂꯩꯗꯣꯏ ꯁꯔꯨꯛꯄꯨꯗꯤꯅꯦ, ꯆꯥꯛꯅꯤꯕ ꯊꯃꯣꯏ ꯁꯦꯡꯕ ꯃꯉꯣꯟꯗ ꯄꯨꯟꯁꯤ ꯆꯨꯞꯄ ꯂꯩꯖꯕꯅ ꯐꯩ꯫ ꯉꯥꯏꯈꯣꯅꯦꯍꯦ ꯏꯕꯦꯝꯃ ꯅꯪꯕꯣ꯫ ꯑꯁ, ꯅꯪ ꯃꯁꯨꯅꯦ, ꯐꯥꯒꯤ ꯐꯥꯒꯤꯗꯒꯤ ꯐꯔꯛ ꯇꯥꯔꯛꯑꯅꯤꯅꯦ꯫" ꯑꯅꯦꯛꯄ ꯃꯤꯁꯤꯡꯗꯨꯅ, "ꯏꯌꯥꯝꯕ, ꯃꯉꯥꯜꯂꯩꯃꯒꯤ ꯋꯥꯇꯥꯁꯤꯗꯤ ꯈꯤꯇꯪ ꯂꯨꯁꯤꯜꯂꯛꯇ꯭ꯔꯣ? ꯑꯗꯨꯗꯤ ꯉꯁꯤ ꯍꯧꯖꯤꯛꯃꯛ ꯅꯪ ꯐꯥꯔꯒ ꯑꯩꯒꯤ ꯌꯨꯝꯗ ꯄꯨꯖꯈꯤꯕ ꯇꯥꯔꯦꯅꯦ꯫ ꯍꯦꯔꯥ, ꯃꯤ ꯎꯁꯤꯠꯇ꯭ꯔꯕ, ꯁꯅꯥꯍꯜꯒꯤ ꯏꯅꯥꯛꯇ ꯅꯨꯡꯉꯥꯏꯅ ꯑꯍꯥꯎ ꯑꯍꯥꯎꯕ ꯆꯥꯗꯅ, ꯁꯅꯥ ꯂꯨꯄꯥ ꯆꯔꯣꯡ ꯆꯔꯣꯡ ꯁꯤꯔꯒ ꯅꯨꯡꯉꯥꯏꯅ ꯃꯍꯥꯔꯥꯅꯤꯒꯨꯝꯅ ꯂꯩꯖꯧ ꯍꯥꯏꯕꯕꯨ ꯌꯥꯗꯕ ꯑꯄꯪꯕꯤ꯫ ꯈꯪꯅꯤꯗꯅ, ꯁꯅꯥꯍꯜ ꯀꯅꯥꯅꯣ ꯍꯥꯏꯕꯗꯨ ꯈꯪꯍꯟꯒꯦꯕ꯫ ꯍꯩ, ꯅꯣꯏ ꯀꯩꯗꯧꯔꯤ? ꯍꯣꯔꯦꯟ ꯊꯛꯄ ꯆꯥꯕ ꯑꯃꯠꯇ ꯌꯥꯎꯍꯟꯒꯅꯨꯔꯥ? ꯌꯥꯎꯅꯤꯡꯂꯕꯗꯤ ꯉꯝꯅꯕ ꯅꯨꯄꯥ ꯑꯁꯤ ꯐꯥꯎ꯫ ꯑꯩꯅ ꯑꯩꯒꯤ ꯅꯨꯄꯤꯁꯤ ꯐꯥꯒꯦ꯫" ꯃꯧꯄꯥ ꯅꯤꯄꯥ ꯑꯗꯨꯅ, "ꯏꯃꯥ, ꯑꯩ ꯈꯨꯔꯥ ꯃꯥꯃ ꯍꯣꯏ ꯀꯧꯔꯨꯒꯦ꯫" "ꯅꯣꯏ ꯈꯨꯔꯥ ꯃꯥꯃ ꯍꯣꯏꯗꯨꯅꯤꯅꯦ ꯑꯩꯅ ꯌꯨꯝꯗ ꯀꯧ ꯀꯧꯗꯅ ꯃꯊꯤꯕꯣꯡ ꯄꯤꯖꯔꯒ ꯃꯤꯅꯥꯏꯗꯧꯅ ꯊꯝꯂꯤꯕꯁꯦ꯫" "ꯏꯕꯨꯡꯉꯣ, ꯅꯪ ꯂꯩꯀꯥꯏꯗ ꯑꯃꯨꯛꯁꯨ ꯆꯦꯜꯂꯣ꯫ ꯆꯠꯂꯣ꯫" "ꯂꯩꯀꯥꯏꯗ ꯅꯠꯇꯦ, ꯀꯣꯅꯨꯡꯗ ꯆꯠꯂꯒ ꯅꯤꯡꯊꯧꯗ ꯇꯥꯛꯀꯦꯁꯨ ꯇꯥꯛꯎꯁꯨ, ꯅꯋꯥ ꯑꯃꯠꯇ ꯂꯧꯗꯦ꯫ ꯁꯅꯥꯍꯜ ꯀꯅꯥꯅꯣ ꯍꯥꯏꯕ ꯈꯨꯜ ꯂꯩꯀꯥꯏꯁꯤꯗ ꯅꯠꯇꯅ ꯃꯥꯏꯀꯩ ꯁꯣꯝꯗꯗꯤ ꯂꯩꯔꯤꯕ ꯃꯤꯄꯨꯝ ꯈꯨꯗꯤꯡꯃꯛ ꯂꯣꯏꯅ ꯈꯪꯅꯔꯕ ꯉꯥꯛꯇꯅꯤ꯫ ꯑꯗꯨꯅ ꯅꯣꯏꯅ ꯇꯥꯛꯅꯤꯡꯕ ꯃꯤ ꯇꯥꯛꯂꯨꯁꯨ ꯆꯠꯂꯣ꯫ ꯑꯗꯨꯕꯨ ꯉꯁꯤꯗꯤ ꯑꯩꯒꯤ ꯃꯉꯥꯂꯦꯝꯃꯁꯦ ꯑꯩꯒꯤ ꯑꯣꯏꯅ ꯐꯥꯔꯒ ꯄꯨꯔꯅꯤꯍꯦ꯫ ꯑꯩꯅ ꯉꯍꯥꯟꯈꯩ ꯃꯌꯨꯝꯗ ꯃꯇꯝ ꯈꯔ ꯂꯩꯖꯈꯤꯁꯅꯨ, ꯑꯩꯒꯤ ꯅꯨꯄꯤ ꯑꯍꯜ ꯑꯁꯦ ꯈꯥꯏꯅꯗ꯭ꯔꯤꯕ ꯐꯥꯎꯕꯗꯤ ꯍꯥꯏꯗꯅ ꯃꯌꯨꯝꯗ ꯊꯝꯕꯁꯤꯗ ꯃꯤ ꯀꯩꯁꯨ ꯎꯁꯤꯠꯇ꯭ꯔꯤꯅꯦ꯫" ꯑꯩꯕꯨ ꯑꯩ ꯀꯅꯥꯅꯣ ꯍꯥꯏꯕꯁꯤ ꯈꯪꯍꯜꯂꯁꯤꯔꯅꯦ? ꯃꯇꯥꯡꯗꯤ ꯑꯣꯟꯊꯣꯛꯅ ꯆꯥꯈꯤꯗ꯭ꯔꯦꯗ꯫ ꯆꯤꯡꯂꯦꯟꯁꯅꯥ, ꯅꯪ ꯀꯤꯒꯅꯨꯀꯣ꯫ ꯑꯩ ꯃꯣꯏꯁꯦ ꯊꯥꯡꯅ ꯌꯥꯟꯒꯦ꯫ ꯅꯪ ꯑꯩꯒꯤ ꯇꯨꯡꯗ ꯑꯗꯨꯝ ꯂꯩꯌꯨꯀꯣ꯫ ꯂꯥꯎ, ꯂꯥꯎ, ꯅꯇꯤꯛ ꯅꯊꯧꯅꯥ ꯂꯩꯔꯗꯤ ꯑꯩꯒꯤ ꯏꯅꯥꯛꯇ ꯆꯪꯉꯛꯑꯣꯕ꯫ ꯑꯩꯅ ꯄꯥꯏꯔꯤꯕ ꯊꯥꯡꯁꯤꯅ ꯅꯁꯥꯁꯤꯡꯗꯣ ꯌꯦꯟꯗꯦꯝ ꯑꯂꯨ ꯁꯣꯏꯕꯗꯧꯅ ꯁꯣꯏꯒꯦꯕ꯫ ꯂꯥꯎ, ꯂꯥꯎ, ꯂꯥꯛꯑꯣ꯫ ꯑꯅꯦꯛꯄ ꯃꯤꯁꯤꯡ ꯑꯗꯨꯅ, "ꯑꯦ, ꯑꯦ, ꯌꯥꯟꯒꯦ ꯇꯧꯔꯛꯏꯅꯦ꯫ ꯊꯥꯡ ꯐꯥꯎꯕ ꯐꯖꯅ ꯄꯥꯏꯕꯁꯨ ꯍꯩꯇꯕ ꯃꯥꯅ꯫ ꯑꯦ, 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 ꯊꯥꯡꯁꯦ ꯇꯥꯈ꯭ꯔꯦꯅꯦ꯫" ꯅꯣꯛꯇꯅ ꯂꯩꯕꯒꯤ ꯃꯍꯨꯠꯇ ꯊꯥꯡꯁꯤ ꯃꯨꯜꯂꯒ ꯅꯨꯄꯥꯁꯦ ꯐꯥꯔꯒ ꯄꯨꯈ꯭ꯔꯣꯅꯦ꯫ ꯑꯗꯨꯒ ꯐꯨꯒꯦꯔꯥ ꯍꯥꯠꯀꯦꯔꯥ ꯀꯨꯁꯤ ꯇꯧꯔꯣ ꯆꯠꯂꯣꯅꯦ ꯅꯣꯏꯕꯣ꯫ ꯆꯤꯡꯂꯦꯟ ꯁꯅꯥꯅ, "ꯁꯤ ꯌꯧꯔꯗꯤ ꯑꯩ ꯄꯥꯝꯕꯩ ꯑꯃ ꯇꯧꯗꯕ ꯌꯥꯔꯔꯣꯏ꯫" ꯆꯤꯡꯂꯦꯟ ꯁꯅꯥꯅ ꯊꯥꯡ ꯑꯗꯨ ꯇꯥꯞ ꯂꯥꯎꯅ ꯈꯨꯜꯂꯝꯃꯤ, ꯑꯗꯨꯒ ꯃꯉꯥꯂꯩꯃꯗ ꯑꯃꯨꯛ ꯄꯤꯔꯝꯃꯤ꯫ ꯑꯗꯨꯒ ꯆꯤꯡꯂꯦꯟ ꯁꯅꯥꯅ ꯃꯉꯥꯂꯩꯃꯒꯤ ꯃꯇꯨꯡꯂꯣꯝꯗꯒꯤ ꯃꯈꯨꯠ ꯑꯅꯤꯗꯨ ꯄꯥꯏꯕꯤꯗꯨꯅ ꯊꯥꯡ ꯑꯗꯣ ꯍꯥꯏꯅꯤꯡꯕ ꯃꯥꯏꯀꯩꯗ ꯍꯥꯏꯗꯨꯅ ꯑꯅꯦꯛꯄ ꯅꯨꯄꯥꯁꯤꯡꯗꯨꯒꯤ ꯃꯈꯨꯠꯇ ꯃꯁꯥꯗ ꯍꯥꯏ ꯍꯥꯏꯗꯨꯅ ꯖꯒꯣꯏ ꯁꯥꯕꯒꯨꯝꯅ ꯌꯥꯜꯂꯝꯃꯤ꯫ ꯑꯗꯨꯅ ꯑꯅꯦꯛꯄ ꯅꯨꯄꯥꯁꯤꯡꯗꯨꯒꯤ ꯃꯈꯨꯠ ꯃꯁꯥꯁꯤꯡꯗꯣ ꯏꯅ ꯄꯨꯡꯉꯥꯡ ꯉꯥꯡꯕꯇ ꯅꯠꯇꯅ ꯈꯨꯠꯁꯥ ꯇꯠꯄꯁꯨ ꯌꯥꯎꯔꯝꯃꯤ꯫ ꯁꯅꯥꯍꯜꯁꯨ ꯃꯔꯥꯏꯕꯛ ꯊꯤꯗꯨꯅ ꯃꯉꯥꯜꯂꯩꯃꯅ ꯍꯥꯏꯔꯛꯄ ꯊꯥꯡꯗꯨꯅ ꯁꯅꯥꯍꯜꯒꯤ ꯃꯁꯥꯗ ꯃꯈꯨꯠꯇ ꯌꯥꯝ ꯊꯤꯅꯁꯨ ꯁꯣꯛꯂꯝꯃꯤ꯫ "ꯂꯥꯛꯑꯣ, ꯐꯥꯔꯨ ꯂꯥꯛꯑꯣ꯫ ꯑꯩꯕꯨ ꯊꯥꯡ ꯇꯥ ꯍꯩꯇꯕ ꯃꯥꯟꯕ꯭ꯔꯣ? ꯍꯥ? ꯌꯥꯝ ꯍꯩꯈ꯭ꯔꯖꯥꯠꯅꯤꯅꯦ꯫ ꯂꯥꯛꯑꯣ, ꯁꯦ, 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 ꯑꯩ ꯐꯥꯔꯨ ꯂꯥꯛꯑꯣ ꯍꯥꯏꯕꯅꯦ꯫ ꯍꯟꯗꯛꯇꯤ ꯅꯪ ꯉꯛꯁꯝꯗ ꯑꯣꯏꯅ ꯌꯥꯟꯒꯦꯕ꯫ ꯑꯩꯕꯨ ꯃꯪꯂ ꯇꯥꯏꯕꯪꯂꯅꯦ? ꯑꯩꯒꯤ ꯏꯆꯥꯅꯨꯄꯤꯅ ꯉꯁꯤ ꯊꯥꯡꯖꯧꯁꯦ ꯄꯥꯏꯔꯒ ꯁꯥꯔꯤꯕ ꯖꯒꯣꯏꯁꯤꯕꯣ?" ꯑꯅꯦꯛꯄ ꯃꯤꯁꯤꯡ ꯑꯗꯨꯅ, "ꯏꯌꯥꯝꯕ ꯂꯩꯍꯧꯈꯤꯗ꯭ꯔꯥ? ꯑꯩꯈꯣꯏꯗꯤ ꯆꯦꯜꯂꯦ꯫ ꯑꯌꯣ, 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 ꯑꯁ, ꯈꯨꯠꯁꯥ ꯃꯁꯤꯡ ꯁꯨꯗ꯭ꯔꯦꯅꯦ꯫ ꯑꯌꯣ, ꯑꯌꯣ, ꯏꯃꯥ, ꯑꯌꯣ, ꯏꯃꯥ, ꯑꯌꯣ, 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 ꯆꯦꯜꯂꯣ, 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 ꯆꯦꯜꯂꯣ꯫ ꯍꯩꯁ, ꯁꯤꯗꯤ ꯑꯩꯁꯨ ꯆꯦꯜꯍꯧꯕꯅ ꯐꯔꯅꯤ꯫ ꯑꯗꯨꯕꯨ ꯁꯤꯃꯗꯤ ꯈꯪꯉꯣꯏ, ꯁꯅꯥꯍꯜ ꯑꯩꯅ ꯀꯔꯤ ꯇꯧꯕ ꯉꯝꯕꯒꯦ ꯍꯥꯏꯕꯗꯣ꯫ ꯌꯥ, ꯑꯩꯗꯤ ꯊꯥꯡꯐꯝꯒꯤ ꯊꯥꯡꯐꯝ ꯉꯥꯛꯇ ꯉꯥꯏꯔꯦꯗꯅ, ꯉꯛꯁꯝꯗꯒ ꯌꯥꯜꯂꯛꯇꯕ ꯖꯥꯠꯂꯥ? ꯑꯁ, ꯂꯥꯏꯕꯛ ꯐꯩꯗ ꯁꯤꯍꯧꯗꯕꯁꯦ꯫ ꯑꯗꯨꯕꯨ ꯈꯪꯉꯤꯗꯅ, ꯁꯅꯥꯍꯜꯅ ꯃꯉꯥꯜꯂꯩꯃꯗ ꯂꯦꯝꯅ ꯁꯨꯛꯊꯥ ꯊꯥꯔꯣꯏ꯫ ꯑꯩꯒꯤ ꯅꯨꯄꯤ ꯑꯣꯏꯗꯗꯤ ꯑꯣꯏꯒꯅꯤꯍꯦ꯫ ꯑꯗꯣ, ꯑꯁ, ꯅꯥꯗꯤ ꯅꯥꯏꯌꯦ꯫ ꯏꯌꯣ, ꯑꯁ, ꯑꯩꯒꯤ ꯅꯨꯄꯤ ꯑꯍꯜꯅ ꯑꯩꯉꯣꯟꯗ ꯀꯂꯛ ꯄꯦꯟꯈ꯭ꯔꯅꯤꯗꯣ ꯉꯁꯤꯗꯤ꯫" ꯃꯣꯏꯁꯤꯡꯗ ꯂꯣꯏꯅ ꯆꯦꯟꯅꯈ꯭ꯔꯕ ꯃꯇꯨꯡꯗ ꯃꯃꯥꯅ ꯃꯉꯥꯜꯂꯩꯃꯒ ꯃꯆꯥꯅꯨꯄꯥꯒ ꯆꯤꯡꯂꯦꯟ ꯁꯅꯥꯒꯗꯣ ꯏꯃꯨꯡꯗ ꯀꯧꯁꯤꯟꯗꯨꯅ ꯊꯣꯡ ꯊꯣꯡꯅꯥꯎ ꯆꯦꯠꯅ ꯂꯣꯟꯁꯤꯜꯂꯝꯃꯤ꯫ "ꯑꯩꯈꯣꯏ ꯍꯧꯖꯤꯛ ꯌꯨꯝꯁꯤꯗ ꯂꯩꯕ ꯌꯥꯗ꯭ꯔꯦ꯫ ꯑꯩꯈꯣꯏ ꯆꯦꯟꯅꯕ ꯇꯧꯁꯤ꯫ ꯅꯆꯤꯜ ꯅꯧꯄꯥꯅꯦ, ꯐꯤꯔꯣꯜ ꯑꯔꯩꯕ ꯈꯔꯗꯨ ꯌꯣꯝꯃꯨ꯫ ꯀꯣꯅꯨꯡ ꯇꯥꯅ ꯅꯄꯥꯒꯤ ꯃꯅꯥꯛꯇ ꯆꯦꯟꯁꯤ꯫ ꯅꯠꯇ꯭ꯔꯕꯗꯤ ꯉꯁꯤꯒꯤ ꯅꯨꯃꯤꯗꯥꯡ ꯑꯁꯤꯗ ꯏꯃꯥ ꯏꯆꯥ ꯑꯩꯈꯣꯏꯅꯦ ꯑꯋꯥꯐꯝꯗ ꯁꯣꯏꯗꯅ ꯇꯥꯔꯒꯅꯤ꯫ ꯑꯗꯨꯒ ꯀꯔꯤꯁꯨ ꯈꯪꯖꯗꯕ ꯅꯕꯨꯡ ꯑꯁꯤꯁꯨ ꯃꯊ꯭ꯋꯥꯏ ꯃꯥꯡꯕ ꯇꯥꯔꯦ꯫ ꯏꯃꯥꯅ ꯍꯥꯏꯔꯤꯁꯦ ꯅꯆꯤꯜ ꯅꯧꯄꯥꯗꯅꯤꯅꯦꯍꯦ꯫" "ꯏꯃꯥ, ꯑꯩꯈꯣꯏꯅ ꯀꯅꯥꯗ ꯀꯔꯤ ꯂꯥꯟꯕꯒꯤ ꯃꯤꯀꯤꯊꯤ ꯑꯣꯏꯅ ꯆꯦꯟꯒꯗꯧꯔꯤꯕꯅꯣ? ꯑꯩꯈꯣꯏ ꯂꯥꯟꯗꯤꯌꯦ, ꯆꯦꯟꯒꯨꯝꯁꯦ ꯏꯃꯥ꯫ ꯑꯗꯨꯒꯅꯦ ꯏꯃꯥ, ꯉꯁꯤꯒꯤ ꯅꯆꯥꯅ ꯊꯥꯡꯖꯧꯁꯦ ꯄꯥꯏꯗꯨꯅ ꯊꯥꯡꯒꯤ ꯖꯒꯣꯏ ꯁꯥꯈꯤꯕꯗꯣ ꯏꯃꯥ ꯎꯍꯧꯕ ꯅꯠꯇ꯭ꯔꯥ? ꯐꯠꯇꯕ ꯑꯀꯟꯕ ꯅꯨꯄꯥꯁꯤꯡꯗꯣ ꯀꯤꯗꯅ ꯂꯣꯏꯅ ꯆꯦꯟꯅꯈꯤꯕꯗꯣ꯫ ꯑꯗꯨꯅ ꯏꯃꯥ, ꯑꯩꯈꯣꯏ ꯆꯦꯟꯕꯒꯤ ꯃꯊꯧ ꯇꯥꯗꯦ꯫ ꯅꯆꯥ ꯂꯩꯔꯤ ꯏꯃꯥ꯫" ꯍꯣꯏ, ꯏꯃꯥꯁꯨ ꯏꯆꯥꯒꯤ ꯉꯁꯤꯒꯤ ꯑꯃꯨꯛꯇ ꯎꯈꯤꯗ꯭ꯔꯤꯕ ꯁꯛꯂꯣꯟꯗꯣ ꯏꯃꯥꯁꯨ ꯑꯉꯛꯄ ꯐꯥꯎꯈꯤ꯫ ꯑꯗꯨꯕꯨꯅꯦ ꯏꯃꯥꯒꯤ ꯏꯕꯦꯝꯃ, ꯁꯅꯥꯍꯜ ꯍꯥꯏꯔꯤꯕ ꯅꯨꯄꯥꯁꯦ ꯌꯥꯝꯅ ꯐꯠꯇꯕ, ꯇꯧꯕ ꯌꯥꯝꯅ ꯉꯝꯕ ꯃꯤꯅꯤꯅꯦ꯫ "ꯏꯃꯥ, ꯆꯦꯟꯒꯨꯝꯁꯦ, ꯏꯆꯦꯒ ꯑꯩꯒ ꯂꯩꯔꯤꯕꯁꯤꯗꯤ꯫" "ꯃꯗꯨ ꯑꯣꯏꯕ ꯌꯥꯕ ꯋꯥ ꯅꯠꯇꯦꯅꯦ ꯏꯃꯥꯒꯤ ꯏꯕꯨꯡꯉꯣ꯫ ꯑꯩꯗꯤ ꯀꯃꯥꯏꯅ ꯇꯧꯒꯅꯤ? ꯁꯅꯥꯍꯜꯗꯤ ꯇꯨꯃꯤꯟꯅ ꯈꯛ ꯂꯩꯔꯣꯏ꯫ ꯃꯥꯅ ꯌꯥꯗꯕ ꯏꯃꯨꯡ ꯀꯌꯥ, ꯁꯅꯥꯍꯜꯅ ꯃꯥꯡ ꯇꯥꯛꯍꯟꯗꯨꯅ ꯑꯋꯥꯐꯝꯗ ꯇꯥꯍꯟꯈꯤꯕ ꯀꯌꯥ ꯌꯥꯎꯈ꯭ꯔꯕꯅꯤꯅꯦ꯫ ꯁꯤꯗꯩ ꯍꯦꯟꯗꯣꯛꯇꯅ ꯃꯤ ꯐꯥꯎꯕ ꯃꯥꯅ ꯃꯐꯝ ꯈꯪꯗꯅ ꯃꯥꯡꯍꯟꯈꯤꯕ ꯀꯌꯥꯁꯨ ꯌꯥꯎꯔꯤꯕꯅꯤꯅꯦ꯫ ꯏꯃꯥ, ꯀꯔꯤꯁꯨ ꯅꯠꯇꯕ ꯆꯥꯛꯅꯤꯕ ꯑꯩꯒꯤ ꯃꯔꯝꯗꯒꯤ ꯏꯃꯥ ꯍꯣꯏꯗ ꯑꯋꯥꯕ ꯍꯥꯏꯗꯣ ꯇꯥꯍꯜꯂꯕ ꯃꯥꯜꯂꯦ꯫ ꯑꯗꯨꯅ ꯏꯃꯥ, ꯑꯩ ꯑꯣꯏꯅ ꯌꯨꯝꯁꯤꯗꯒꯤ ꯆꯠꯆꯈ꯭ꯔꯒꯦ꯫ ꯑꯩ ꯂꯩꯇ꯭ꯔꯕꯗꯤ ꯃꯣꯏꯅ ꯏꯃꯥ ꯍꯣꯏꯗ ꯀꯔꯤꯃꯠꯇ ꯇꯧꯔꯛꯂꯔꯣꯏ꯫ ꯑꯗꯨꯅ ꯏꯃꯥ, ꯑꯩ ꯂꯥꯞꯅ ꯆꯠꯈ꯭ꯔꯒꯦ꯫ ꯏꯕꯨꯡꯉꯣ ꯆꯤꯡꯂꯦꯟꯁꯅꯥ, ꯅꯪꯒꯤ ꯀꯔꯤ ꯅꯔꯥꯜ ꯂꯩꯗꯅ ꯑꯗꯨꯝꯅ ꯍꯥꯏꯔꯤꯕꯅꯣ? ꯁꯅꯥꯍꯜ ꯍꯥꯏꯔꯤꯕ ꯃꯤ ꯑꯁꯤꯗꯤ ꯑꯩꯒꯤ ꯏꯆꯥꯅꯨꯄꯤ ꯃꯉꯥꯂꯩꯃꯅ ꯂꯩꯁꯥꯕꯤ ꯄꯨꯡꯀꯛ ꯐꯥꯔꯛꯄꯗꯒꯤꯅꯤ ꯃꯥꯅ ꯑꯩꯈꯣꯏꯗ ꯂꯥꯛꯇꯨꯅ ꯑꯌꯦꯠ ꯑꯄꯜ, ꯑꯀꯤ ꯑꯈꯪ ꯄꯤꯔꯤꯕꯁꯦ꯫ ꯃꯁꯦ ꯑꯩꯈꯣꯏꯗ ꯈꯛ ꯅꯠꯇꯦ, ꯑꯇꯩꯗꯁꯨꯅꯤ꯫ ꯑꯗꯨꯅ ꯃꯁꯤꯗ ꯏꯆꯥꯒꯤ ꯃꯔꯥꯜ ꯀꯔꯤꯁꯨ ꯂꯩꯇꯦꯀꯣ꯫ ꯑꯗꯨꯒꯤ ꯁꯔꯨꯛꯅꯤ ꯏꯕꯨꯡꯉꯣ ꯆꯤꯡꯂꯦꯟꯁꯅꯥ, ꯅꯪꯁꯨ ꯏꯃꯥꯒꯤ ꯇꯨꯡ ꯏꯟꯅꯗꯨꯅ ꯀꯣꯅꯨꯡꯗ ꯆꯠꯅꯕ ꯇꯧꯁꯤ꯫ ꯅꯠꯇ꯭ꯔꯕꯗꯤ ꯀꯔꯤꯁꯨ ꯈꯪꯖꯗꯕ, ꯋꯥꯗꯨꯅꯇ ꯂꯥꯛꯂꯕ ꯅꯪꯁꯨꯅꯦ, ꯁꯅꯥꯍꯜꯒꯤ ꯃꯈꯨꯠꯇ ꯁꯣꯏꯗꯅ ꯊꯋꯥꯏ ꯃꯥꯡꯕ ꯇꯥꯔꯦ꯫ ꯑꯗꯨꯅ ꯃꯝꯗ꯭ꯔꯤꯉꯩꯁꯤꯗ ꯆꯦꯟꯅꯕ ꯍꯥꯟꯅ ꯑꯃꯨꯛꯇ ꯇꯧꯁꯤ꯫ ꯑꯁꯨꯝꯅ ꯆꯦꯟꯅꯕ ꯍꯥꯏꯅꯔꯤꯉꯩ ꯑꯗꯨꯗ ꯈꯨꯜꯒꯤ ꯃꯤ ꯃꯌꯥꯝ ꯑꯃ ꯃꯉꯥꯂꯩꯃꯒꯤ ꯌꯨꯝꯗ ꯂꯥꯛꯂꯝꯃꯤ꯫ ꯑꯗꯨꯒ ꯃꯄꯥꯟꯗꯒꯤ, "ꯃꯣꯏ ꯃꯃꯥ ꯃꯆꯥꯁꯦ ꯏꯃꯨꯡꯗ ꯂꯣꯠꯂꯤ ꯃꯥꯜꯂꯤꯅꯦ꯫ ꯑꯗꯨꯒ ꯃꯊꯣꯡ ꯃꯔꯝ ꯈꯪꯗꯕ ꯅꯨꯄꯥꯗꯨꯅ ꯀꯗꯥꯏꯗ ꯂꯩꯈ꯭ꯔꯦ? ꯃꯥꯒꯤ ꯍꯥꯛꯇꯛꯇ ꯀꯔꯤꯁꯨ ꯃꯔꯥꯜ ꯂꯩꯖꯗꯕ ꯂꯩꯀꯥꯏ ꯑꯁꯤꯒꯤ ꯑꯐꯕꯇ ꯈꯟꯕꯤꯔꯤꯕ ꯁꯅꯥꯍꯟꯕꯨꯁꯨ ꯃꯣꯏ ꯃꯔꯤꯗꯨꯁꯨ ꯌꯥꯎꯅ ꯊꯥꯡꯅ ꯊꯤꯅ ꯌꯥꯟꯕꯤꯔꯦꯗꯅ꯫" ꯅꯨꯄꯥ ꯈꯔꯅ, "ꯅꯣꯏ ꯅꯨꯄꯤ ꯈꯔ ꯊꯣꯡꯁꯦ ꯀꯧꯈꯥꯏꯔꯒ ꯃꯃꯥ ꯃꯆꯥꯗꯣ ꯃꯁꯝ ꯐꯣꯏꯔꯒ ꯃꯄꯥꯟꯗ ꯆꯤꯡꯊꯣꯔꯛꯎꯅꯦ꯫ ꯅꯨꯄꯥꯗꯨꯁꯨ ꯂꯩꯔꯕꯗꯤ ꯍꯥꯏꯔꯛꯎ, ꯑꯩꯈꯣꯏ ꯊꯕꯛ ꯇꯧꯒꯦ꯫" ꯅꯨꯄꯤ ꯑꯃꯅ, "ꯃꯉꯥꯂꯩꯃꯗꯨꯗꯤ ꯑꯩꯈꯣꯏꯅ ꯍꯧꯖꯤꯛꯃꯛ ꯐꯥꯔꯒ ꯁꯅꯥꯍꯟꯗ ꯂꯨꯍꯣꯡꯒꯗꯕꯅꯤ꯫ ꯃꯥꯅ ꯃꯤꯉꯣꯟꯗ ꯊꯥꯡꯅ ꯍꯦꯛꯇ ꯌꯥꯟꯕ ꯌꯥꯕ꯭ꯔꯣ? ꯃꯥ ꯀꯔꯤ ꯑꯣꯏꯔꯤꯒꯦ? ꯑꯩꯈꯣꯏꯅ ꯑꯉꯥꯡꯅꯤ, ꯃꯉꯥꯎ ꯈꯔ ꯊꯤꯖꯕꯅꯤ ꯍꯥꯏꯗꯅ ꯁꯨꯝ ꯅꯨꯡꯁꯤꯕꯤꯕꯁꯤꯗ ꯃꯥ ꯌꯥꯝꯅ ꯎꯁꯤꯠꯇ꯭ꯔꯦꯅꯦ꯫" ꯃꯤ ꯈꯔꯅ ꯑꯃꯨꯛ, "ꯃꯉꯥꯂꯩꯃꯗꯣ ꯐꯥꯔꯒꯅꯦ ꯍꯧꯖꯤꯛꯃꯛ ꯁꯅꯥꯍꯟꯗ ꯂꯨꯍꯣꯡꯒꯗꯕꯅꯤ, ꯑꯗꯨꯒ ꯃꯌꯨꯝꯁꯦ ꯃꯩ ꯊꯥꯗꯣꯛꯀꯗꯕꯅꯤ꯫" ꯃꯄꯥꯟꯗ ꯉꯥꯡꯅꯔꯤꯕ ꯂꯥꯎꯅꯔꯤꯕꯁꯤꯡꯗꯣ ꯇꯥꯕꯗ ꯃꯉꯥꯂꯩꯃꯒꯤ ꯃꯃꯥꯗꯣ ꯍꯤꯛ ꯍꯤꯛ ꯂꯥꯎꯅ ꯀꯞꯂꯝꯃꯤ꯫ "ꯂꯩꯀꯥꯏꯁꯤꯁꯨ ꯂꯥꯏꯔꯕ ꯂꯥꯟꯖꯗꯕ ꯑꯩꯈꯣꯏꯒꯤ ꯃꯤꯆꯪ ꯑꯃꯠꯇ ꯂꯩꯇ꯭ꯔꯕ ꯃꯥꯜꯂꯦ꯫ ꯁꯦꯟꯖꯥꯎ ꯄꯥꯏꯕ ꯁꯪꯒ ꯂꯩꯕ ꯁꯅꯥꯍꯜꯒꯤ ꯃꯤ ꯉꯥꯛꯇ ꯉꯥꯏꯈ꯭ꯔꯦ꯫ ꯑꯗꯨꯅ ꯍꯧꯖꯤꯛꯇꯤ ꯏꯃꯥ ꯏꯆꯥ ꯑꯩꯈꯣꯏ ꯁꯅꯥꯍꯜꯒꯤ ꯀꯌꯥꯠꯇ ꯇꯥꯕ ꯇꯥꯕꯅꯤ꯫ ꯏꯕꯨꯡꯉꯣ ꯆꯤꯡꯂꯦꯟ ꯁꯅꯥ, ꯅꯪꯁꯨ ꯏꯃꯥꯒꯤ ꯌꯨꯝꯗ ꯂꯩꯔꯒ ꯑꯋꯥꯕ ꯈꯔ ꯀꯣꯛꯀꯗ꯭ꯔꯥ ꯍꯥꯏꯅ ꯏꯃꯥꯅ ꯈꯜꯂꯨꯕꯅꯤ꯫ ꯑꯗꯨꯕꯨ ꯍꯦꯟꯅ ꯑꯋꯥꯐꯝꯗ ꯏꯃꯥ ꯏꯆꯥꯅ ꯇꯥꯍꯟꯕꯤꯔꯦꯗꯣ꯫ ꯅꯪ ꯏꯃꯥ ꯏꯆꯥꯕꯨ ꯋꯥꯔꯧꯒꯅꯨꯀꯣ꯫ ꯏꯃꯥ ꯏꯆꯥꯅ ꯏꯕꯨꯡꯉꯣꯕꯨ ꯀꯟꯕ ꯉꯝꯂꯣꯏꯗꯧꯔꯤꯅꯦ꯫ ꯏꯃꯥ, ꯑꯗꯨꯝꯅ ꯍꯥꯏꯕꯤꯒꯅꯨꯗ꯫ ꯏꯃꯥꯒꯤ ꯌꯨꯝꯗ ꯃꯤꯀꯨꯞ ꯈꯔꯗꯪ ꯑꯣꯏꯔꯕꯁꯨ ꯍꯔꯥꯎꯅ ꯂꯩꯕ ꯐꯪꯖꯕꯁꯦ ꯅꯆꯥꯗꯤ ꯄꯦꯟꯖꯩ꯫ ꯂꯥꯏꯕꯛ ꯐꯕꯅꯤ ꯍꯥꯏꯅ ꯈꯟꯖꯩꯗꯣ꯫ ꯑꯗꯨꯕꯨꯅꯦ ꯏꯃꯥ, ꯂꯥꯏꯔꯕ ꯑꯩꯈꯣꯏꯒꯤ ꯃꯇꯦꯡ ꯄꯥꯡꯕꯤꯅꯕ ꯃꯤ ꯑꯃ ꯐꯥꯎꯕ ꯂꯩꯇ꯭ꯔꯕꯁꯨ, ꯂꯥꯟꯖꯗꯕ ꯃꯤꯒꯤꯗꯤ ꯂꯥꯏ ꯂꯩꯕꯅꯤꯀꯣ ꯏꯃꯥ꯫ ꯏꯕꯨꯡꯉꯣ, ꯃꯩꯅꯨꯡꯗ ꯇꯥꯗꯧꯒꯤ ꯉꯥꯏꯗꯨꯅ ꯂꯩꯔꯤꯕ ꯃꯤꯀꯨꯞꯁꯤꯗꯕꯨ ꯀꯗꯥꯏꯗꯒꯤ ꯂꯥꯏ ꯂꯥꯛꯇꯨꯅ ꯑꯩꯈꯣꯏ ꯏꯃꯥ ꯏꯆꯥꯕꯨ ꯀꯟꯕꯤꯒꯗꯧꯔꯤꯕꯅꯣꯅꯦ? ꯏꯃꯥ, ꯑꯩ ꯃꯄꯥꯟꯗ ꯊꯣꯛꯇꯨꯅ ꯃꯌꯥꯝꯗ ꯂꯥꯜꯂꯦ ꯍꯥꯏꯖꯔꯒꯦ꯫ ꯑꯗꯨꯒ ꯑꯩ ꯏꯁꯥꯅ ꯌꯥꯅ ꯐꯠꯇꯕ ꯁꯅꯥꯍꯜꯒꯤ ꯃꯅꯥꯛꯇ ꯆꯠꯂꯒꯦ꯫ ꯑꯗꯨ ꯑꯣꯏꯔꯕꯗꯤ ꯐꯠꯇꯕ ꯁꯅꯥꯍꯜꯅ ꯑꯩꯈꯣꯏꯗ ꯀꯔꯤꯃꯠꯇ ꯇꯧꯔꯛꯂꯔꯣꯏ꯫ ꯆꯤꯡꯂꯦꯟ ꯁꯅꯥꯕꯨꯁꯨ ꯊꯋꯥꯏ ꯃꯥꯡꯂꯔꯣꯏ꯫ ꯑꯗꯨꯅ ꯏꯃꯥ, ꯑꯩ ꯃꯄꯥꯟꯗ ꯊꯣꯛꯂꯒꯦ꯫ ꯏꯆꯦ, ꯆꯠꯈꯤꯅꯨꯋꯣ ꯏꯆꯦ꯫ ꯃꯗꯨꯒꯤ ꯑꯍꯟꯗꯣ ꯌꯥꯝꯅ ꯐꯠꯇꯕ ꯃꯤꯅꯦ꯫ ꯃꯥꯅ ꯏꯆꯦꯕꯨ ꯍꯔꯥꯎꯅ ꯀꯩꯁꯨ ꯇꯧꯕꯤꯔꯣꯏꯌꯦ꯫ ꯏꯆꯦꯗ ꯊꯤꯅ ꯊꯤꯅ ꯇꯧꯕꯤꯅꯤꯌꯦ꯫ ꯏꯃꯥ, ꯏꯆꯦꯁꯦ ꯈꯥꯝꯃꯣ꯫ ꯏꯆꯦ ꯃꯄꯥꯟꯗ ꯊꯣꯛꯈꯤꯗꯧꯔꯦ ꯏꯃꯥ꯫ ꯏꯆꯦꯁꯦ ꯈꯥꯝꯃꯣ ꯏꯃꯥ꯫ ꯅꯣꯏ ꯅꯃꯥ ꯅꯆꯥ ꯏꯃꯨꯡꯗꯨꯗ ꯀꯌꯥꯝ ꯀꯨꯏꯅ ꯂꯣꯠꯇꯨꯅ ꯂꯩꯈꯤꯒꯦ ꯍꯥꯏꯕꯅꯣ? ꯃꯤꯉꯣꯟꯗ ꯍꯥꯠꯇꯧꯒꯤ ꯊꯥꯡꯅ ꯌꯥꯟꯕ ꯌꯥꯕ ꯌꯥꯟꯕꯤꯔꯒ, ꯅꯠꯇ꯭ꯔꯒ ꯌꯨꯝꯁꯦ ꯃꯩ ꯊꯥꯔꯛꯑꯣ ꯍꯥꯏꯕ꯭ꯔꯣ? ꯍꯥꯏ, ꯅꯍꯥꯟ ꯅꯣꯏ ꯈꯔ ꯊꯣꯡꯁꯦ ꯐꯛ ꯀꯥꯏꯔꯒ ꯆꯪꯉꯨꯅꯦ꯫ ꯑꯗꯨꯒ ꯍꯨꯔꯥꯟꯕ ꯃꯥꯟꯕ ꯅꯨꯄꯥ ꯑꯃ ꯂꯩꯕꯗꯣ ꯐꯥꯔꯒ ꯃꯄꯥꯟꯗ ꯄꯨꯊꯣꯔꯛꯎ꯫ ꯑꯩꯈꯣꯏ ꯅꯨꯄꯤ ꯈꯔꯅ ꯃꯉꯥꯂꯩꯃꯁꯦ ꯐꯥꯔꯒ ꯃꯔꯥꯜꯒꯤ ꯃꯇꯨꯡ ꯏꯟꯅ ꯁꯅꯥꯍꯜꯗ ꯄꯤꯔꯨꯔꯒꯦ꯫ ꯃꯧ ꯑꯃꯅ, "ꯄꯤꯔꯨꯔꯁꯤ, ꯄꯤꯔꯨꯔꯁꯤ꯫ ꯑꯗꯨꯒ ꯁꯅꯥꯍꯜꯗꯒꯤ ꯁꯦꯜ ꯂꯧꯔꯒ ꯑꯩꯈꯣꯏ ꯆꯥꯛ ꯑꯃꯨꯛꯀ ꯆꯥꯅꯁꯤ꯫" ꯅꯨꯄꯥ ꯑꯃꯅ, "ꯏꯁ, ꯏꯇꯩꯃ, ꯑꯗꯨꯒꯤ ꯋꯥꯗꯨꯗꯤ ꯍꯥꯏꯕꯤꯔꯛꯀꯅꯨꯍꯦ꯫ ꯃꯗꯨꯗꯤ ꯃꯅꯨꯡꯒꯤ ꯋꯥꯅꯤ꯫" ꯅꯨꯄꯤꯁꯤꯡꯗꯨꯅ, "ꯅꯍꯥ ꯅꯣꯏ ꯈꯔ ꯆꯪꯂꯒ ꯊꯣꯡꯁꯦ ꯀꯧꯈꯥꯏꯔꯣꯅꯦꯍꯦ꯫" "ꯂꯥꯎꯍꯦ, ꯊꯣꯡꯁꯦ ꯀꯧꯈꯥꯏꯔꯁꯤ, ꯑꯗꯨꯒ ꯃꯤ ꯐꯨꯊꯁꯤꯍꯦ꯫" ꯆꯤꯡꯂꯦꯟ ꯁꯅꯥꯅ, "ꯁꯤ ꯌꯧꯔꯕꯗꯤ ꯑꯩ ꯇꯨꯃꯤꯟꯅ ꯂꯩꯕ ꯌꯥꯗ꯭ꯔꯦ꯫ ꯃꯉꯥꯂꯩꯃ, ꯑꯃꯨꯛꯇ ꯉꯥꯏꯕꯤꯈꯣ꯫ ꯏꯃꯥꯒ ꯏꯕꯨꯡꯉꯣꯒ ꯄꯨꯟꯅ ꯃꯐꯝ ꯑꯁꯤꯗ ꯂꯦꯡꯗꯅ ꯂꯩꯕꯤꯌꯨ꯫ ꯑꯗꯨꯒ ꯄꯥꯏꯕ ꯌꯥꯕ ꯑꯀꯟꯕ ꯑꯃ, ꯑꯣ, ꯁꯤꯗ ꯂꯩꯔꯦ꯫ ꯁꯤ ꯑꯃ ꯄꯥꯏꯔꯕꯗꯤ ꯃꯤ 100 ꯂꯥꯛꯑꯁꯨ, 200 ꯂꯥꯛꯑꯁꯨ, 500 ꯂꯥꯛꯑꯁꯨ ꯑꯩ ꯇꯧꯔꯒꯦ꯫ ꯏꯕꯨꯡꯉꯣ, ꯀꯩꯗꯧꯒꯦ ꯍꯥꯏꯔꯤꯕꯅꯣꯅꯦ ꯂꯤꯆꯩꯗꯨꯃ ꯄꯥꯏꯔꯒ? ꯆꯤꯡꯂꯦꯟꯁꯅꯥ, ꯅꯪ ꯑꯀꯟꯕ ꯌꯥꯝꯅ ꯁꯥꯅꯨꯀꯣ꯫ ꯑꯗꯨꯒꯤ ꯁꯔꯨꯛ ꯅꯆꯦꯒꯤ ꯇꯨꯡꯗ ꯉꯁꯥꯏꯒꯤ ꯑꯗꯨꯃꯥꯏꯅ ꯂꯩꯔꯨ ꯂꯥꯎ꯫ ꯀꯗꯥꯏ? ꯏꯄꯥꯒꯤ ꯂꯤꯆꯩ ꯃꯔꯨꯗꯣ ꯑꯩꯉꯣꯟꯗ ꯄꯤꯔꯛꯑꯣ꯫ ꯆꯪꯉꯛ ꯆꯪꯉꯛꯄ ꯀꯟꯊꯔꯒꯦ ꯉꯁꯤꯗꯤ꯫ ꯑꯗꯨꯒ ꯑꯩꯈꯣꯏꯅꯦ, ꯁꯤꯔꯁꯨ ꯄꯨꯟꯅ ꯁꯤꯃꯤꯟꯅꯔꯁꯦ꯫ ꯃꯧꯄꯥ ꯅꯤꯄꯥꯅ, "ꯑꯗꯨꯒꯤ ꯂꯤꯆꯩ ꯃꯔꯨꯗꯣ ꯄꯨꯄꯨꯅ ꯊꯥꯏꯅ ꯀꯩ ꯑꯆꯧꯕ ꯑꯃ ꯀꯜꯂꯒ ꯍꯥꯠꯂꯝꯃꯦ ꯍꯥꯏꯕꯅꯤ꯫ ꯃꯤꯅ ꯌꯥꯝ ꯀꯤꯅꯕꯅꯤꯀꯣ꯫" ꯈꯪꯍꯧꯗꯅ ꯊꯣꯡꯗꯣ ꯀꯧꯈꯥꯏꯔꯒ ꯅꯍꯥ ꯈꯔ ꯆꯦꯟꯁꯤꯜꯂꯛꯏ꯫ ꯃꯣꯏꯒꯤ ꯃꯇꯨꯡꯗꯅ ꯃꯧ ꯐꯠꯇꯕꯤ ꯈꯔ ꯑꯃꯁꯨ ꯃꯉꯥꯂꯩꯃ ꯐꯥꯅꯕ ꯏꯟꯅꯔꯛꯏ꯫ ꯑꯗꯨꯕꯨ ꯅꯤꯡꯊꯧ ꯆꯤꯡꯂꯦꯟꯁꯅꯥꯅ ꯃꯥꯅ ꯄꯥꯏꯔꯤꯕ ꯂꯤꯒꯤ ꯂꯤꯆꯩ ꯃꯔꯨꯗꯨꯅ ꯅꯍꯥꯁꯤꯡ ꯑꯗꯨꯗ ꯑꯀꯤꯕ ꯑꯉꯛꯄ ꯐꯪꯅ ꯐꯨꯊꯔꯝꯃꯤ꯫ ꯃꯗꯨ ꯎꯕꯗ ꯃꯧꯁꯤꯡꯗꯨ ꯂꯥꯎꯗꯨꯅ ꯃꯄꯥꯟꯗ ꯆꯦꯟꯊꯣꯛꯈꯤ꯫ ꯑꯗꯨꯒ ꯃꯄꯥꯟꯗ ꯂꯩꯕ ꯅꯨꯄꯥ ꯃꯌꯥꯝꯗ ꯃꯈꯨꯠꯇ ꯎꯇꯨꯞ ꯋꯥꯇꯨꯞ ꯄꯥꯏꯗꯨꯅ ꯑꯃꯨꯛ ꯏꯃꯨꯡꯗ ꯆꯦꯟꯁꯤꯟꯅꯔꯛꯏ꯫ ꯑꯗꯨꯕꯨ ꯅꯤꯡꯊꯧ ꯆꯤꯡꯂꯦꯟꯁꯅꯥꯅ ꯆꯪꯉꯛ ꯆꯪꯉꯛꯄ ꯅꯨꯄꯥꯗꯩ ꯅꯨꯄꯤꯗꯩ ꯑꯃꯠꯇ ꯈꯥꯛꯇꯅ ꯇꯝꯊꯤꯅ ꯐꯨꯊꯔꯝꯃꯤ꯫ ꯑꯗꯨꯅ ꯈꯨꯜ ꯑꯗꯨꯒꯤ ꯌꯥꯝꯂꯕ ꯃꯤꯁꯤꯡꯗꯣ ꯃꯉꯥꯂꯩꯃꯒꯤ ꯁꯨꯃꯥꯡꯗ, ꯃꯥꯡꯒꯣꯜꯗ, ꯊꯣꯡꯒꯥꯜꯗ ꯅꯥꯍꯦꯗꯨꯅ ꯀꯞꯇꯨꯅ ꯇꯥ ꯇꯥꯗꯨꯅ ꯂꯩꯔꯝꯃꯤ꯫ ꯃꯗꯨ ꯎꯕꯗ ꯈꯨꯜ ꯑꯗꯨꯒꯤ ꯑꯆꯨꯝꯕ ꯄꯥꯝꯕ ꯑꯐꯕ ꯃꯤꯑꯣꯏ ꯈꯔꯗꯤ ꯌꯦꯡꯂꯒ ꯌꯥꯝꯅ ꯍꯔꯥꯎꯅꯔꯝꯃꯤ꯫ ꯃꯤꯀꯨꯞ ꯈꯔꯒꯤ ꯃꯇꯨꯡꯗꯗꯤ ꯅꯤꯡꯊꯧ ꯆꯤꯡꯂꯦꯟꯁꯅꯥꯅ ꯃꯉꯥꯂꯩꯃꯒ ꯃꯃꯥꯒ ꯃꯧꯄꯥ ꯅꯤꯄꯥꯒꯗꯣ ꯃꯄꯥꯟꯗ ꯃꯈꯨꯠ ꯁꯝꯗꯨꯅ ꯄꯨꯊꯣꯔꯛꯏ꯫ ꯑꯗꯨꯒ ꯃꯄꯥꯟꯗ ꯆꯩꯅꯥ ꯈꯥꯡꯂꯤꯕ ꯃꯤ ꯃꯌꯥꯝ ꯑꯗꯣ ꯆꯤꯡꯂꯦꯟꯁꯅꯥꯅ ꯆꯦꯟꯁꯤꯟ ꯆꯦꯟꯁꯤꯟꯗꯨꯅ ꯑꯃꯨꯛ ꯐꯨꯔꯝꯃꯤ꯫ ꯃꯗꯨꯗ ꯃꯤꯁꯤꯡꯗꯣ ꯈꯥꯡꯕ ꯉꯝꯗꯗꯨꯅ ꯃꯊ꯭ꯋꯥꯏ ꯍꯤꯡꯅꯕ ꯂꯣꯏꯅ ꯆꯦꯟꯅꯈꯤꯔꯝꯃꯤ꯫ "ꯂꯦꯝꯅ ꯑꯃꯠꯇ ꯊꯥꯔꯣꯏ ꯅꯣꯏ꯫ ꯂꯣꯏꯅ ꯑꯩꯅ ꯑꯀꯟꯕ ꯆꯩꯔꯥꯛ ꯄꯤꯈꯤꯒꯅꯤ꯫ ꯑꯃꯠꯇ ꯂꯦꯝꯅ ꯊꯥꯔꯣꯏ꯫" ꯃꯉꯥꯂꯩꯃꯅ, "ꯅꯪ ꯀꯅꯥꯅꯣ ꯏꯕꯨꯡ? ꯀꯩꯅꯣ? ꯉꯍꯥꯟꯈꯩꯗꯤ ꯆꯤꯡꯂꯦꯟꯁꯅꯥꯅ ꯀꯧꯗꯥꯏꯅꯦ? ꯍꯧꯖꯤꯛꯇ ꯏꯕꯨꯡ ꯑꯅ ꯀꯧꯔꯤꯗꯤ ꯀꯔꯤꯒꯤꯅꯣ?" "ꯏꯃꯥ, ꯃꯥꯅ ꯆꯍꯤ ꯍꯜꯂꯝꯗꯧꯕ ꯁꯨꯝ ꯃꯥꯟꯁꯤꯜꯂꯛꯑꯕ꯫ ꯑꯗꯣ ꯍꯥꯏꯌꯣ ꯏꯕꯨꯡ, ꯅꯪꯕꯨ ꯀꯅꯥꯅꯣ? ꯂꯥꯏꯔꯕ ꯆꯥꯛꯅꯤꯕ ꯃꯤ ꯑꯃꯅꯗꯤ ꯑꯁꯨꯛ ꯌꯥꯝꯅ ꯌꯥꯝꯂꯕ ꯃꯤꯁꯤꯡꯁꯦ ꯏꯔꯥꯏ ꯂꯥꯏꯅ ꯇꯝꯊꯤꯅ ꯑꯃꯠꯇ ꯐꯨꯕ ꯉꯝꯂꯣꯏ꯫ ꯑꯗꯨꯒ ꯉꯁꯥꯏ ꯑꯩꯒꯤ ꯇꯨꯡꯗ ꯏꯕꯨꯡꯅ ꯊꯥꯡ ꯄꯥꯏꯕꯤꯗꯨꯅ ꯑꯩꯅ ꯍꯥꯏꯈꯤꯕ ꯊꯥꯡꯗꯣ ꯑꯩ ꯍꯧꯖꯤꯛꯇ ꯚꯥꯞ ꯇꯥꯔꯛꯂꯦ꯫ ꯍꯥꯏꯌꯨ ꯏꯕꯨꯡ, ꯅꯪ ꯀꯅꯥꯅꯣ?" "ꯃꯗꯨꯒꯤ ꯃꯇꯝ ꯅꯠꯇꯦ꯫ ꯀꯣꯅꯨꯡꯗ ꯍꯥꯟꯅ ꯆꯠꯅꯕ ꯇꯧꯁꯤ꯫" "ꯃꯗꯨꯅ ꯐꯒꯅꯤ꯫ ꯑꯩꯈꯣꯏ ꯁꯤꯗ ꯀꯨꯏꯅ ꯂꯩꯒꯨꯝꯁꯤ꯫ ꯁꯅꯥꯍꯜꯁꯦ ꯌꯥꯝꯅ ꯐꯠꯇꯕ, ꯇꯧꯕ ꯉꯝꯕ ꯃꯤꯅꯤ꯫ ꯃꯥꯒꯤ ꯑꯅꯦꯛꯄ ꯃꯤ ꯍꯥꯠꯄ ꯈꯣꯡꯂꯣꯏ ꯌꯥꯝꯅ ꯂꯩꯕꯅꯤ꯫ ꯑꯗꯨꯅ ꯍꯥꯟꯅ ꯀꯣꯅꯨꯡꯗ ꯆꯠꯁꯤ꯫" ꯑꯁꯨꯝꯅ ꯆꯤꯡꯂꯦꯟ ꯁꯅꯥꯅ ꯄꯨꯗꯨꯅ ꯃꯉꯥꯂꯩꯃꯒ ꯃꯃꯥꯒ ꯃꯧꯄ꯭ꯋꯥ ꯅꯤꯄꯥꯒꯗꯣ ꯀꯣꯅꯨꯡꯗ ꯆꯠꯂꯝꯃꯤ꯫ ꯑꯗꯨꯕꯨ ꯃꯉꯥꯂꯩꯃ ꯃꯃꯥ ꯃꯆꯥꯗꯤ ꯆꯤꯡꯂꯦꯟ ꯁꯅꯥꯗ ꯇꯨꯃꯤꯟ ꯇꯨꯃꯤꯟ ꯏꯉꯛ ꯉꯛꯅ ꯌꯦꯡꯕ ꯂꯦꯞꯂꯝꯗꯦ꯫ ꯀꯣꯅꯨꯡ ꯌꯧꯕꯒꯗꯤ ꯆꯤꯡꯂꯦꯟ ꯁꯅꯥꯅ ꯃꯉꯥꯂꯩꯃ ꯃꯃꯥ ꯃꯆꯥꯗꯣ ꯃꯄꯥꯒꯤ ꯃꯅꯥꯛꯇ ꯊꯝꯕꯤꯔꯝꯂꯒ ꯆꯤꯡꯂꯦꯟ ꯁꯅꯥ ꯃꯃꯥꯒꯤ ꯃꯅꯥꯛꯇ ꯆꯠꯂꯝꯃꯤ꯫ ꯑꯗꯨꯒ ꯃꯃꯥꯗ ꯋꯥꯔꯤ ꯄꯨꯝꯕ ꯂꯤꯔꯕ ꯃꯇꯨꯡ ꯆꯤꯡꯂꯦꯟ ꯁꯅꯥ ꯃꯥꯒꯤ ꯍꯥꯟꯅꯒꯤ ꯅꯤꯡꯊꯧꯒꯤ ꯁꯛꯐꯝꯗ ꯑꯃꯨꯛ ꯑꯣꯏꯗꯨꯅ ꯃꯃꯥꯒ ꯄꯨꯟꯅ ꯃꯉꯥꯂꯩꯃꯒꯤ ꯃꯅꯥꯛꯇ ꯂꯥꯛꯂꯝꯃꯤ꯫ ꯁꯣꯝꯗꯅ ꯃꯉꯥꯂꯩꯃꯒ ꯃꯃꯥꯒꯅ ꯃꯄꯥꯗ ꯋꯥꯔꯤ ꯄꯨꯝꯕ ꯂꯤꯗꯨꯅ ꯌꯥꯝ ꯄꯥꯈꯠꯅ ꯂꯩꯔꯤꯉꯩꯗꯨꯗ ꯅꯤꯡꯊꯧ ꯆꯤꯡꯂꯦꯟ ꯁꯅꯥꯒ ꯃꯃꯥꯒ ꯆꯪꯂꯛꯂꯝꯃꯤ꯫ ꯃꯉꯥꯂꯩꯃꯒꯤ ꯃꯄꯥꯅ, "ꯍꯣꯏ, ꯏꯅꯤꯡꯊꯧꯒ ꯏꯃꯥ ꯃꯍꯥꯔꯥꯅꯤꯒ ꯂꯥꯛꯂꯤꯕꯁꯦ ꯎꯗ꯭ꯔꯥ ꯅꯣꯏꯕꯣ? ꯅꯀꯣꯛ ꯅꯣꯟꯊꯗꯨꯅ ꯈꯣꯏꯔꯝꯗꯨꯅ ꯂꯩꯌꯨꯅꯦ꯫" ꯃꯉꯥꯂꯩꯃꯅ ꯆꯤꯡꯂꯦꯟ ꯁꯅꯥꯗ ꯃꯨꯟꯅ ꯌꯦꯡꯂꯒ ꯀꯟꯅ ꯅꯣꯛꯂꯛꯏ꯫ "ꯄꯥꯕ, ꯄꯥꯕꯣ, ꯑꯁꯤ ꯅꯤꯡꯊꯧ ꯅꯠꯇꯤꯌꯦ꯫ ꯏꯃꯥꯒ ꯑꯩꯒ ꯅꯪ ꯉꯁꯥꯏꯗꯒꯤ ꯋꯥꯔꯤ ꯂꯤꯔꯤꯕ ꯂꯥꯏꯔꯕ ꯆꯥꯛꯅꯤꯕ ꯑꯀꯟꯕ ꯅꯨꯄꯥꯗꯨꯅꯦ꯫ ꯅꯤꯡꯊꯧ ꯈꯨꯃꯥꯟꯁꯦ, ꯏꯃꯥ꯫" "ꯍꯥ? ꯀꯔꯤ ꯍꯥꯏꯕ? ꯍꯩ, ꯏꯆꯥ ꯅꯨꯄꯤ ꯅꯪꯕꯨ ꯇꯨꯃꯤꯟꯅ ꯂꯩꯌꯨꯅꯦ꯫ ꯃꯥꯡꯗ ꯂꯩꯔꯤꯕꯁꯦ ꯂꯩꯕꯥꯛ ꯑꯁꯤꯒꯤ ꯅꯤꯡꯊꯧ ꯆꯤꯡꯂꯦꯟ ꯁꯅꯥꯅꯤꯅꯦ꯫ ꯑꯗꯨꯒ ꯅꯨꯄꯤ ꯑꯁꯤꯅ ꯏꯅꯤꯡꯊꯧꯒꯤ ꯑꯄꯣꯛꯄꯤ ꯏꯃꯥ ꯃꯍꯥꯔꯥꯅꯤꯅꯦ꯫ ꯃꯃꯥ, ꯅꯆꯥꯅꯨꯄꯤꯁꯦ ꯑꯃꯨꯛꯇ ꯍꯥꯏꯌꯨꯅꯦ꯫ ꯅꯣꯛꯇꯨꯅ ꯂꯩꯔꯤꯕꯁꯦ ꯑꯩꯈꯣꯏ ꯁꯣꯏꯗꯅ ꯁꯤꯕ ꯇꯥꯔꯦꯅꯦ꯫" "ꯁꯤ ꯌꯧꯔꯗꯤ ꯑꯩꯁꯨ ꯈꯪꯗ꯭ꯔꯦꯗ ꯃꯣꯏ ꯃꯄꯥ꯫ ꯏꯕꯨꯡ, ꯅꯪꯗꯤ ꯀꯥꯏꯗꯩ ꯐꯤꯔꯣꯟꯅꯣ? ꯌꯥꯝ ꯐꯖꯩꯌꯦ꯫ ꯃꯁꯛꯁꯨ ꯌꯥꯝ ꯐꯖꯔꯝꯃꯦ꯫ ꯅꯤꯡꯊꯧꯗ ꯅꯤꯡꯊꯧ ꯃꯥꯜꯂꯤꯌꯦ꯫ ꯏꯃꯥ, ꯏꯕꯨꯡꯉꯣ, ꯌꯦꯡꯉꯨ ꯇꯨ꯫ ꯏꯕꯨꯡ ꯆꯤꯡꯂꯦꯟ ꯁꯅꯥꯁꯤ ꯌꯦꯡꯉꯣꯕ꯫" "ꯑꯣ, ꯉꯁꯤꯗꯤ ꯑꯩꯈꯣꯏ ꯏꯄꯥ ꯏꯆꯥ ꯅꯤꯡꯊꯧꯒꯤ ꯃꯈꯨꯠꯇ ꯊꯋꯥꯏ ꯊꯥꯗꯧꯔꯕꯀꯣ꯫ ꯏꯅꯤꯡꯊꯧ, ꯏꯃꯥ ꯃꯍꯥꯔꯥꯅꯤ, ꯑꯩꯒꯤ ꯏꯆꯥ ꯅꯨꯄꯤꯁꯦ ꯆꯥꯎꯖꯕꯒꯤ ꯋꯥꯅꯤ, ꯑꯉꯥꯡꯒ ꯆꯞ ꯃꯥꯟꯅꯕꯅꯤ꯫ ꯃꯥꯕꯨ ꯑꯃꯨꯛꯇ ꯉꯥꯛꯄꯤꯌꯨꯕ꯫ ꯑꯩ ꯏꯅꯤꯡꯊꯧꯒꯤ ꯈꯣꯡ ꯄꯥꯏꯗꯨꯅ ꯂꯥꯜꯂꯦ ꯍꯥꯏꯖꯔꯤ꯫ ꯑꯩꯒꯤ ꯏꯆꯥ ꯅꯨꯄꯤꯕꯨ ꯑꯃꯨꯛꯇ ꯉꯥꯛꯄꯤꯌꯨ, ꯏꯅꯤꯡꯊꯧ꯫" "ꯄꯥꯕ, ꯑꯁꯦꯡꯕꯒꯤꯔꯣ? ꯃꯥꯁꯦ ꯑꯩꯈꯣꯏ ꯂꯩꯕꯥꯛꯀꯤ ꯏꯅꯤꯡꯊꯧꯗꯨꯔꯣ? ꯏꯃꯥ, ꯆꯤꯡꯂꯦꯟꯁꯅꯥꯁꯦ ꯑꯁꯦꯡꯕꯒꯤ ꯅꯤꯡꯊꯧ ꯑꯣꯏꯔꯖꯥꯠꯂꯣ?" "ꯏꯃꯥꯒꯤ ꯏꯕꯦꯝꯃ, ꯏꯃꯥꯁꯨ ꯆꯤꯡꯂꯦꯟꯁꯅꯥꯁꯦ ꯅꯤꯡꯊꯧ ꯁꯨꯝ ꯑꯣꯏꯔꯝꯒꯗꯕ ꯃꯥꯜꯂꯤꯅꯦ꯫ ꯑꯗꯨꯅ ꯂꯥꯜꯂꯦ ꯍꯥꯏꯅ ꯏꯅꯤꯡꯊꯧꯒꯤ ꯃꯈꯣꯡ ꯄꯥꯏꯗꯨꯅ ꯈꯣꯏꯔꯝꯁꯤꯅꯦ ꯏꯕꯦꯝꯃ꯫" ꯆꯤꯡꯂꯦꯟꯁꯅꯥꯁꯨ ꯃꯃꯥ ꯃꯍꯥꯔꯥꯅꯤꯁꯨ ꯃꯉꯥꯂꯩꯃꯒꯤ ꯃꯇꯧꯗꯨꯗ ꯀꯟꯅ ꯅꯣꯛꯊꯣꯔꯛꯏ꯫ ꯑꯗꯨꯒ ꯃꯃꯥ ꯃꯍꯥꯔꯥꯅꯤꯅ ꯃꯉꯥꯂꯩꯃꯕꯨ ꯍꯨꯒꯠꯄꯤꯗꯨꯅ ꯀꯣꯟꯕꯤꯔꯝꯃꯤ, ꯑꯗꯨꯒ ꯃꯔꯥꯏꯕꯛꯇ ꯅꯨꯡꯁꯤꯅ ꯑꯃꯨꯛ ꯆꯨꯞꯄꯤꯔꯝꯃꯤ꯫ ꯇꯧꯔꯤꯕ ꯃꯇꯧꯗꯨꯗ ꯃꯉꯥꯂꯩꯃꯒꯤ ꯃꯄꯥꯗꯤ ꯑꯀꯤꯕꯁꯨ ꯑꯉꯛꯄ ꯑꯃꯁꯨ ꯑꯣꯏꯈ꯭ꯔꯦ꯫ ꯑꯗꯨꯕꯨ ꯆꯤꯡꯂꯦꯟꯁꯅꯥꯅ ꯃꯉꯥꯂꯩꯃꯒꯤ ꯃꯃꯥꯒ ꯃꯄꯥꯒꯗꯁꯨ ꯃꯉꯥꯂꯩꯃꯗꯁꯨ ꯅꯤꯡꯊꯧ ꯆꯤꯡꯂꯦꯟꯁꯅꯥꯅ ꯀꯔꯤꯒꯤ ꯆꯥꯛꯅꯤꯕ ꯑꯃ ꯑꯣꯏꯅ ꯂꯩꯔꯝꯂꯤꯕꯅꯣ ꯍꯥꯏꯕꯗꯨꯒꯤ ꯋꯥꯔꯤ ꯄꯨꯝꯕ ꯍꯥꯏꯔꯝꯃꯤ꯫ ꯑꯗꯨꯒ ꯃꯉꯥꯂꯩꯃꯕꯨ ꯆꯤꯡꯂꯦꯟꯁꯅꯥꯒꯤ ꯃꯃꯥꯅ ꯃꯃꯧ ꯅꯨꯄꯤ ꯑꯣꯏꯖꯔꯒꯦ ꯍꯥꯏꯅꯁꯨ ꯃꯉꯥꯂꯩꯃꯒꯤ ꯃꯃꯥꯒ ꯃꯄꯥꯒꯗ ꯍꯥꯏꯖꯔꯝꯃꯤ꯫ ꯃꯗꯨꯗ ꯃꯉꯥꯂꯩꯃꯒꯤ ꯃꯃꯥꯒ ꯃꯄꯥꯒꯗꯤ ꯍꯔꯥꯎꯃꯟꯗꯨꯅ ꯃꯤꯀꯨꯞ ꯈꯔꯁꯨ ꯋꯥꯟꯊꯔꯝꯃꯤ꯫ ꯑꯁꯨꯝꯅ ꯅꯨꯃꯤꯠꯁꯤꯃꯗꯤ ꯃꯉꯥꯂꯩꯃꯒꯤ ꯃꯃꯥꯒ ꯃꯄꯥꯒ ꯃꯧꯄ꯭ꯋꯥ ꯅꯤꯄꯥꯒ ꯄꯨꯟꯅ ꯀꯣꯅꯨꯡꯗ ꯅꯨꯡꯉꯥꯏꯅ ꯊꯝꯕꯤꯗꯨꯅ ꯄꯣꯊꯥꯍꯜꯂꯝꯃꯤ꯫ ꯑꯁꯨꯝꯅ ꯅꯣꯡꯉꯥꯟꯕꯒꯗꯤ ꯅꯤꯡꯊꯧ ꯆꯤꯡꯂꯦꯟꯁꯅꯥꯅ ꯂꯥꯟꯃꯤ ꯃꯌꯥꯝ ꯑꯃꯒ ꯂꯣꯏꯅꯅ ꯃꯉꯥꯂꯩꯃꯕꯨ ꯁꯥꯃꯨꯒꯤ ꯃꯊꯛꯇ ꯅꯤꯡꯊꯧ ꯆꯤꯡꯂꯦꯟꯁꯅꯥꯒ ꯅꯨꯡꯉꯥꯏꯅ ꯇꯣꯡꯃꯤꯟꯅꯗꯨꯅ ꯃꯉꯥꯂꯩꯃꯒꯤ ꯈꯨꯡꯒꯪ ꯇꯝꯅ ꯂꯥꯛꯂꯝꯃꯤ꯫ ꯃꯉꯥꯂꯩꯃꯅ ꯃꯥꯒꯤ ꯃꯌꯨꯝ ꯈꯨꯡꯒꯪ ꯌꯧꯔꯛꯄꯗꯗꯤ ꯈꯨꯜ ꯑꯗꯨꯒꯤ ꯃꯤꯄꯨꯝ ꯈꯨꯗꯤꯡꯃꯛ ꯃꯉꯥꯂꯩꯃꯒ ꯃꯃꯥꯒ ꯃꯄꯥꯒꯗ ꯌꯦꯡꯅꯗꯨꯅ ꯄꯨꯡꯉꯛ ꯉꯛꯅꯈ꯭ꯔꯦ꯫ ꯑꯗꯨꯕꯨ ꯃꯉꯥꯂꯩꯃꯒꯤ ꯃꯌꯨꯝꯗꯤ ꯁꯅꯥꯍꯜꯒꯤ ꯃꯆꯨꯝ ꯆꯥꯕ ꯈꯨꯜꯒꯤ ꯃꯤꯁꯤꯡꯗꯨꯅ ꯃꯩ ꯊꯥꯗꯣꯛꯄꯤꯔꯝꯃꯤ꯫ ꯃꯗꯨ ꯎꯕꯗ ꯃꯉꯥꯂꯩꯃꯁꯨ ꯃꯧꯄ꯭ꯋꯥ ꯅꯤꯄꯥꯁꯨ ꯃꯃꯥꯒ ꯃꯄꯥꯒꯁꯨ ꯃꯊ꯭ꯋꯥꯏ ꯅꯨꯡꯉꯥꯏꯇꯗꯨꯅ ꯎꯠ ꯑꯣꯜꯂꯕ ꯌꯨꯝ ꯑꯗꯣ ꯌꯦꯡꯗꯨꯅ ꯀꯞꯂꯝꯃꯤ꯫ "ꯌꯨꯝ ꯑꯁꯤ ꯀꯅꯥꯅ ꯃꯩ ꯊꯥꯏ? ꯊꯥꯔꯤꯕ ꯃꯤꯁꯤꯡꯗꯣ ꯍꯧꯖꯤꯛꯃꯛ ꯃꯁꯥ ꯃꯁꯥꯅ ꯑꯩꯒꯤ ꯏꯅꯥꯛꯇ ꯆꯪꯖꯔꯛꯇ꯭ꯔꯕꯗꯤ ꯁꯤꯕꯒꯤ ꯆꯩꯔꯥꯛ ꯄꯤꯒꯅꯤ꯫ ꯑꯗꯨꯒ ꯍꯧꯖꯤꯛ ꯆꯪꯖꯔꯛꯂꯕꯗꯤ ꯉꯥꯛꯄꯤꯒꯅꯤ꯫" ꯂꯥꯟꯃꯤꯁꯤꯡ ꯑꯗꯨꯅ, "ꯏꯅꯤꯡꯊꯧꯅ ꯍꯥꯏꯔꯤꯕꯁꯦ ꯅꯈꯣꯏ ꯇꯥꯗꯕ꯭ꯔꯥ? ꯐꯨꯕ ꯍꯧꯔꯛꯑꯣꯔꯥ?" ꯃꯉꯥꯂꯩꯃꯒꯤ ꯌꯨꯝ ꯃꯩ ꯊꯥꯕ ꯌꯥꯎꯔꯤꯕ ꯅꯨꯄꯤ ꯅꯨꯄꯥꯁꯤꯡꯗꯨ ꯀꯤꯗꯨꯅ ꯂꯣꯏꯅ ꯆꯦꯟꯊꯣꯛꯅꯔꯛꯇꯨꯅ ꯅꯤꯡꯊꯧ ꯆꯤꯡꯂꯦꯟꯁꯅꯥꯗ ꯂꯥꯜꯂꯦ ꯍꯥꯏꯖꯔꯝꯃꯤ꯫ ꯑꯗꯨꯕꯨ ꯅꯤꯡꯊꯧ ꯆꯤꯡꯂꯦꯟꯁꯅꯥꯅ ꯌꯨꯝ ꯃꯩ ꯊꯥꯕ ꯃꯤꯁꯤꯡꯗꯣ ꯈꯨꯜꯗꯨꯒꯤ ꯂꯝꯄꯥꯛꯇ ꯄꯔꯦꯡ ꯁꯥꯅ ꯎꯞꯍꯜꯂꯒ ꯂꯥꯟꯃꯤꯁꯤꯡꯗꯨꯅ ꯊꯤꯅ ꯐꯨꯔꯝꯃꯤ꯫ ꯑꯗꯨꯒ ꯁꯦꯟꯖꯥꯎ ꯄꯥꯏꯕ ꯐꯠꯇꯕ ꯁꯅꯥꯍꯟꯕꯨꯁꯨ ꯃꯥꯒꯤ ꯑꯅꯦꯛꯄ ꯃꯤꯁꯤꯡꯁꯨ ꯂꯥꯟꯃꯤ ꯊꯥꯗꯨꯅ ꯂꯣꯏꯅ ꯐꯥꯔꯝꯃꯤ꯫ ꯑꯗꯨꯒ ꯇꯝꯊꯤꯅ ꯐꯨꯔꯕ ꯃꯇꯨꯡ ꯀꯩꯁꯨꯝꯁꯪꯗ ꯑꯃꯨꯛ ꯊꯝꯖꯤꯟꯈꯤꯔꯝꯃꯤ꯫ ꯃꯗꯨꯒꯤ ꯃꯇꯨꯡ ꯅꯨꯃꯤꯠ ꯈꯔꯅꯤ ꯂꯩꯔꯒ ꯂꯩꯕꯥꯛ ꯄꯨꯝꯖꯥꯎ ꯊꯤꯟꯗꯨꯅ ꯆꯤꯡꯂꯦꯟꯁꯅꯥꯒ ꯃꯉꯥꯜꯂꯩꯃꯒ ꯀꯣꯅꯨꯡꯗ ꯆꯥꯎꯅ ꯂꯨꯍꯣꯡꯂꯗꯨꯅ ꯅꯨꯡꯉꯥꯏꯅ ꯑꯃꯨꯛ ꯄꯥꯟꯈꯤꯔꯝꯃꯤ꯫